ꯃꯌꯥꯝꯕꯨ ꯑꯍꯥꯟꯕꯃꯛꯇꯗ ꯋꯥꯔꯤ ꯅꯆꯣꯝꯒꯤ ꯃꯥꯏꯀꯩꯗꯒꯤ ꯏꯀꯣꯛ ꯅꯣꯟꯅ ꯇꯔꯥꯝꯅ ꯑꯣꯛꯆꯔꯤ꯫ ꯇꯥꯕꯤꯔꯁꯤ, ꯑꯩꯈꯣꯏꯅ ꯄꯨꯖꯔꯛꯄ ꯋꯥꯔꯤꯗ ꯅꯣꯡꯃ ꯄꯥꯟꯕ ꯑꯍꯤꯡ ꯋꯥꯔꯤꯒꯤ 24ꯁꯨꯕ ꯇꯥꯡꯀꯛ꯫ ꯉꯁꯤꯒꯤ ꯇꯥꯡꯀꯛ ꯑꯁꯤꯗꯅ ꯋꯥꯔꯤꯁꯤꯅ ꯑꯃꯨꯛ ꯀꯔꯤ ꯀꯝꯗꯧꯔꯤꯕ ꯍꯥꯏꯕꯗꯣ ꯃꯌꯥꯝ ꯄꯨꯝꯅꯃꯛꯅ ꯋꯥꯔꯤꯁꯤ ꯄꯨꯟꯅ ꯇꯥꯃꯤꯟꯅꯔꯁꯤ꯫ ꯇꯥꯕꯤꯔꯁꯤ, ꯅꯣꯡꯃ ꯄꯥꯟꯕ ꯑꯍꯤꯡ ꯋꯥꯔꯤꯒꯤ 24ꯁꯨꯕ ꯇꯥꯡꯀꯛ꯫ ꯉꯔꯥꯡꯒꯤ ꯋꯥꯔꯤ ꯑꯗꯨꯒꯤ ꯃꯈꯥ ꯇꯥꯔꯛꯄ ꯃꯇꯝꯗꯅꯤ꯫ ꯇꯣꯝꯕ, ꯔꯟꯖꯤꯠ ꯑꯃꯗꯤ ꯀꯣꯛꯆꯥꯎ ꯃꯈꯣꯏ ꯑꯍꯨꯝꯅ ꯇꯨꯏꯁꯟ ꯆꯠꯄ ꯃꯇꯝꯗ ꯉꯁꯤꯗꯤ ꯀꯦꯆꯨꯕꯤ ꯄꯨꯔꯁꯤ ꯍꯥꯏꯗꯨꯅ ꯄꯨꯔꯝꯃꯤ꯫ ꯇꯁꯦꯡꯅ ꯃꯈꯣꯏꯅ ꯄꯨꯔꯤꯕ ꯑꯗꯨꯗꯤ ꯀꯦꯆꯨꯕꯤ ꯅꯠꯇꯦ꯫ ꯀꯦꯆꯨꯕꯤꯒꯤ ꯃꯍꯩꯅ ꯊꯥꯗꯣꯔꯛꯈꯤꯕ ꯃꯀꯣꯏ ꯆꯣꯝꯕ, ꯃꯁꯝ ꯍꯧꯕ ꯀꯦꯆꯨꯕꯤ ꯑꯅꯤꯁꯨꯕꯅꯤ ꯍꯥꯏꯕ ꯌꯥꯏ꯫ ꯃꯈꯣꯏꯒꯤ ꯋꯥꯈꯜꯗꯅ ꯃꯈꯣꯏꯅ ꯄꯨꯔꯤꯕ ꯈꯥꯎ ꯃꯅꯨꯡꯗ ꯍꯥꯞꯂꯒ ꯆꯠꯂꯤꯕ ꯀꯦꯆꯨꯕꯤꯁꯦ ꯑꯇꯣꯞꯄ ꯇꯥꯏꯕꯪ ꯃꯤ ꯀꯅꯥ ꯑꯃꯠꯇꯅ ꯎꯔꯣꯏ, ꯀꯅꯥ ꯑꯃꯠꯇꯅ ꯈꯪꯂꯣꯏ ꯈꯜꯂꯨꯕꯅꯤ꯫ ꯑꯗꯨꯕꯨ ꯃꯁꯤꯗꯤ ꯑꯇꯣꯞꯄ ꯇꯥꯏꯕꯪ ꯃꯤꯅ ꯎꯕ ꯉꯝꯕ, ꯈꯪꯕ ꯉꯝꯕ ꯂꯥꯏ ꯑꯃ ꯍꯥꯏꯕꯗꯨ ꯑꯣꯏꯔꯝꯃꯤ꯫ ꯅꯨꯡꯁꯤꯔꯕ ꯃꯔꯨꯞꯁꯤꯡ, ꯔꯤꯋꯥꯔꯗ ꯑꯃꯗꯤ ꯑꯣꯐꯔ ꯀꯌꯥꯒ ꯂꯣꯏꯅꯅ ꯔꯝꯃꯤ ꯁꯥꯔꯀꯜ ꯑꯃꯨꯛ ꯂꯥꯛꯂꯦ꯫ ꯃꯁꯤ 100% ꯁꯦꯐ ꯑꯣꯏꯔꯕ, ꯅꯁꯥꯒꯤ ꯁ꯭ꯀꯤꯜ ꯐꯖꯅ ꯎꯠꯊꯣꯛꯄ ꯌꯥꯔꯕ ꯑꯦꯞꯅꯤ꯫ ꯅꯪꯅ ꯔꯝꯃꯤ ꯁꯥꯟꯅꯗꯨꯅ ꯅꯪ ꯄꯩꯁꯥ ꯇꯥꯟꯕ ꯌꯥꯏ꯫ ꯃꯁꯤ ꯁꯦꯐ ꯑꯃꯗꯤ ꯁꯦꯀ꯭ꯌꯣꯔ ꯐꯖꯅ ꯑꯣꯏꯔꯕ ꯑꯦꯞꯅꯤ꯫ ꯑꯦꯞ ꯑꯁꯤꯗ ꯃꯤꯑꯣꯏ ꯀꯔꯣꯔ 1ꯒꯤ ꯃꯊꯛꯇ ꯍꯥꯟꯅꯅ ꯑꯦꯛꯇꯤꯚ ꯄ꯭ꯂꯦꯌꯔ ꯑꯣꯏꯔꯒ ꯂꯩꯈ꯭ꯔꯕꯅꯤ꯫ ꯁꯥꯟꯅꯕꯒꯤ ꯅꯤꯌꯣꯝ ꯐꯖꯅ ꯈꯪꯂꯒꯗꯤ ꯅꯍꯥꯛꯅ ꯄꯩꯁꯥ ꯇꯥꯟꯕ ꯌꯥꯕꯅꯤ꯫ ꯑꯗꯨꯒ ꯁꯥꯟꯅꯕꯒꯤ ꯅꯤꯌꯣꯝ ꯈꯪꯗꯕ ꯇꯥꯔꯒꯁꯨ ꯅꯍꯥꯛꯅ ꯄ꯭ꯔꯦꯛꯇꯤꯁ ꯒꯦꯝ ꯌꯥꯎꯗꯨꯅ ꯁꯥꯟꯅꯕ ꯇꯝꯕ ꯌꯥꯏ꯫ ꯑꯗꯨꯒ ꯃꯊꯪ ꯃꯊꯪ ꯄꯩꯁꯥꯒꯤ ꯒꯦꯝꯁꯤꯡ ꯁꯥꯟꯅꯕ ꯌꯥꯏ꯫ ꯔꯝꯃꯤ ꯁꯥꯔꯀꯜꯗ ꯃꯅꯤ ꯗꯤꯄꯣꯖꯤꯠ ꯇꯧꯕ ꯃꯇꯝꯗꯁꯨ ꯁꯦꯐꯦꯁ ꯑꯣꯏꯕ ꯐꯦꯁꯤꯂꯤꯇꯤ ꯀꯌꯥ ꯑꯃ ꯄꯤꯔꯤ꯫ ꯃꯁꯤꯗ ꯐꯣꯟꯄꯦ, ꯄꯦꯇꯤꯑꯦꯝ, ꯀ꯭ꯔꯦꯗꯤꯠ ꯀꯥꯔꯗ, ꯗꯦꯕꯤꯠ ꯀꯥꯔꯗꯀꯤ ꯃꯇꯦꯡꯅ ꯅꯪꯅ ꯑꯦꯅꯤ ꯇꯥꯏꯝ ꯗꯤꯄꯣꯖꯤꯠ ꯇꯧꯕ ꯌꯥꯒꯅꯤ꯫ ꯑꯗꯨꯒ ꯑꯍꯥꯟꯕ ꯑꯣꯏꯅ ꯗꯤꯄꯣꯖꯤꯠ ꯇꯧꯕ ꯃꯇꯝꯗꯁꯨ ꯔꯨꯄꯤꯁ 2000 ꯐꯥꯎꯕꯒꯤ ꯕꯣꯅꯁ ꯐꯪꯒꯅꯤ꯫ ꯔꯝꯃꯤ ꯁꯥꯔꯀꯜꯗ ꯔꯝꯃꯤ ꯁꯥꯟꯅꯕꯁꯦ ꯌꯥꯝꯅꯁꯨ ꯂꯥꯏꯕꯅꯤ꯫ ꯁ꯭ꯃꯨꯠ ꯑꯣꯏꯅ ꯐꯣꯟꯗꯁꯨ ꯐꯖꯅ ꯆꯠꯄꯅꯤ꯫ ꯅꯍꯥꯛꯅꯁꯨ ꯁ꯭ꯀ꯭ꯔꯤꯟꯁꯤꯗ ꯐꯖꯅ ꯎꯕ ꯐꯪꯒꯅꯤ꯫ ꯑꯗꯨꯒ ꯇ꯭ꯔꯥꯏꯁꯨ ꯇꯧꯕꯤꯌꯨ꯫ ꯃꯔꯨꯞꯁꯤꯡ, ꯑꯩꯍꯥꯛꯅ ꯗꯦꯁꯀ꯭ꯔꯤꯞꯁꯟ ꯕꯣꯛꯁꯇ ꯄꯤꯖꯔꯤꯕ ꯂꯤꯡꯛꯁꯤꯗꯒꯤ ꯆꯪꯕꯤꯔꯒ ꯔꯝꯃꯤ ꯁꯥꯔꯀꯜ ꯗꯥꯎꯟꯂꯣꯗ ꯇꯧꯕꯤꯌꯨ꯫ ꯑꯍꯥꯟꯕ ꯔꯦꯖꯤꯁꯇꯥꯔ ꯇꯧꯕ ꯃꯇꯝꯗꯁꯨ ꯔꯨꯄꯤꯁ 2000 ꯐꯥꯎꯕꯒꯤ ꯕꯣꯅꯁ ꯐꯪꯕꯤꯌꯨ, ꯑꯗꯨꯒ ꯀꯦꯁ ꯒꯦꯝ ꯁꯥꯟꯅꯗꯨꯅ ꯄꯩꯁꯥ ꯇꯥꯟꯕꯤꯌꯨ꯫ ꯈꯪꯍꯟꯖꯕ ꯑꯃꯅ, ꯃꯁꯤꯒꯤ ꯒꯦꯝꯁꯤ ꯁꯥꯟꯅꯕꯗ ꯅꯁꯥꯗ ꯊꯥꯗꯣꯛꯄ ꯉꯝꯗꯕ ꯆꯨꯔꯨꯡꯕ ꯀꯌꯥ ꯑꯃꯗꯤ ꯌꯥꯎꯕꯅꯤ꯫ ꯃꯁꯤꯗ ꯍꯦꯟꯅ ꯂꯨꯞꯈꯤꯗꯨꯅ ꯅꯁꯥꯗ ꯄꯩꯁꯥ ꯃꯥꯡꯂꯛꯄ ꯌꯥꯕꯒꯤ ꯈꯨꯗꯣꯡꯆꯥꯕꯁꯨ ꯂꯩ꯫ ꯑꯗꯨꯅ ꯅꯁꯥꯗ ꯀꯟꯇ꯭ꯔꯣꯜ ꯇꯧꯔꯒ ꯁꯥꯟꯅꯕ ꯉꯝꯅꯕ ꯍꯣꯠꯅꯕꯤꯌꯨ꯫ ꯑꯩꯍꯥꯛꯁꯨ ꯃꯁꯤ ꯊꯣꯛꯈ꯭ꯔꯕꯅꯤ꯫ ꯐꯖꯅ ꯍꯩꯕ ꯇꯥꯔꯒꯗꯤ ꯄꯩꯁꯥ ꯇꯥꯟꯕꯤꯌꯨ꯫ ꯀꯦꯆꯨꯕꯤꯒ ꯃꯁꯛ ꯃꯥꯟꯅꯔꯤꯕ ꯂꯥꯏ ꯑꯗꯨꯅꯁꯨ ꯃꯥ ꯃꯁꯥꯁꯤ ꯅꯥꯟꯊꯣꯛꯅꯕ ꯂꯤꯊꯣꯛꯅꯕ ꯌꯥꯝꯅ ꯀꯟꯅ ꯍꯣꯠꯅꯈꯤ꯫ ꯈꯥꯎ ꯑꯗꯨꯒꯤ ꯃꯅꯨꯡꯗ ꯌꯥꯎꯅ ꯌꯥꯎꯅ ꯃꯈꯣꯏꯅ ꯇꯨꯁꯜꯂꯥꯛꯄ ꯃꯇꯝꯗ, ꯂꯝꯕꯤꯗꯒꯤ ꯃꯈꯣꯏꯕꯨ ꯎꯕ ꯈꯥꯎ ꯑꯗꯨꯒꯤ ꯃꯅꯨꯡꯗꯒꯤ ꯃꯀꯣꯛ ꯊꯤꯟꯗꯣꯔꯛꯄꯗꯨ ꯎꯕ ꯃꯇꯝꯗ, ꯑꯇꯣꯞꯄ ꯀꯅꯥꯒꯨꯝꯕ ꯃꯤꯑꯣꯏꯁꯤꯡ ꯉꯛꯅ ꯉꯛꯅ ꯌꯦꯡꯏ꯫ ꯃꯈꯣꯏ ꯃꯆꯤꯟꯗꯒꯤ ꯃꯨꯔꯨꯝ ꯁꯣꯜꯂꯤ, "ꯑꯁꯤꯕꯨ ꯀꯔꯤꯅꯣ, ꯑꯁꯤꯕꯨ ꯀꯔꯤꯅꯣ?" ꯍꯥꯏꯕꯒꯤ ꯃꯑꯣꯡꯗ꯫ ꯃꯈꯣꯏꯅ ꯉꯛꯅ ꯉꯛꯅ ꯌꯦꯡꯂꯤꯕꯗꯣ ꯃꯈꯣꯏ ꯑꯍꯨꯝꯅ ꯀꯩꯁꯨꯝ ꯈꯪꯗꯦ꯫ ꯑꯁꯨꯝ ꯂꯥꯛꯄꯗꯨꯅ ꯍꯧꯖꯤꯛꯇꯤ ꯃꯈꯣꯏꯒꯤ ꯇꯨꯏꯁꯟ ꯇꯝꯐꯝ ꯑꯗꯨ ꯌꯧꯔꯨꯔꯦ꯫ ꯑꯇꯣꯞꯄ ꯁꯥꯇ꯭ꯔ ꯁꯥꯇ꯭ꯔꯤꯁꯤꯡ ꯍꯥꯟꯅ ꯂꯥꯛꯅꯔꯝꯂꯦ꯫ ꯃꯈꯣꯏ ꯐꯝꯂꯤ, ꯃꯈꯣꯏꯅꯁꯨ ꯃꯈꯣꯏ ꯑꯍꯨꯝꯗ ꯃꯨꯟꯅ ꯌꯦꯡꯂꯛꯇꯦ꯫ ꯈꯥꯎ ꯑꯗꯨꯒꯤ ꯃꯅꯨꯡꯗ ꯌꯥꯎꯔꯤꯕꯗꯣ ꯃꯈꯣꯏ ꯃꯈꯣꯏꯒꯤ ꯃꯤꯠꯇ ꯎꯕ ꯐꯪꯗꯦ꯫ ꯃꯅꯤꯡꯇ ꯃꯅꯤꯡꯗ ꯃꯈꯣꯏ ꯑꯍꯨꯝ ꯐꯝꯃꯤ꯫ ꯑꯣꯖꯥ ꯆꯠꯂꯛꯏ, ꯑꯗꯨꯒ ꯂꯥꯏꯔꯤꯛ ꯇꯥꯛꯄ ꯍꯧꯔꯔꯦ꯫ ꯇꯣꯝꯕꯗꯤ ꯈꯪꯗꯕꯅꯤꯅ ꯃꯥꯒꯤ ꯐꯝꯂꯤꯕꯗꯨꯒꯤ ꯅꯥꯀꯟꯗ ꯀꯦꯆꯨꯕꯤꯗꯣ ꯈꯥꯎꯗ ꯆꯣꯟꯊꯔꯒ ꯊꯝꯂꯝꯕꯅꯤ꯫ ꯑꯇꯣꯞꯄꯁꯤꯡꯅ ꯎꯔꯣꯏ ꯈꯪꯂꯣꯏ ꯍꯥꯏꯗꯨꯅ ꯃꯍꯥꯛꯅ ꯀꯦꯆꯨꯕꯤꯕꯨ ꯑꯃꯨꯛ ꯊꯥꯡꯒꯠꯂꯛꯏ꯫ ꯑꯗꯨꯒ ꯃꯍꯧꯁꯥꯒꯨꯝ ꯃꯈꯣꯏ ꯄꯨꯜꯂꯤꯉꯩ, ꯐꯖꯅ ꯀ꯭ꯂꯣꯁ ꯑꯣꯏꯔꯤꯉꯩꯒꯤ ꯃꯇꯝꯗ ꯃꯈꯣꯏꯅ ꯍꯥꯏꯈꯤꯕ ꯇꯧꯈꯤꯕ ꯊꯕꯛꯁꯤꯡ ꯑꯗꯨ ꯀꯦꯆꯨꯕꯤꯗ ꯇꯧꯍꯜꯂꯒꯦ ꯍꯥꯏꯗꯨꯅ ꯇꯣꯝꯕꯅ ꯅꯣꯛꯐꯦꯠ ꯇꯧꯅ ꯋꯥ ꯉꯥꯡꯂꯛꯏ꯫ "ꯍꯣꯏ, ꯉꯁꯤꯗꯤ ꯑꯣꯖꯥꯁꯤ ꯈꯔ ꯅꯩꯁꯤꯀꯣ꯫ ꯑꯣꯖꯥꯁꯦ, ꯅꯪꯅ ꯊꯕꯛ ꯈꯔ ꯇꯧꯒꯗꯕꯅꯤ꯫" ꯍꯥꯏꯔꯤꯕ ꯋꯥꯗꯣ ꯃꯅꯥꯛꯇ ꯂꯩꯔꯤꯕ ꯀꯦꯆꯨꯕꯤ ꯑꯅꯤꯁꯨꯕꯗꯨꯗꯤ ꯃꯥꯗꯤ ꯊꯣꯏꯅ ꯍꯦꯟꯅꯁꯨ ꯊꯧ ꯁꯥꯗꯦ, ꯈꯪꯁꯨ ꯈꯪꯗꯦ꯫ ꯇꯣꯝꯕꯈꯣꯏ ꯔꯟꯖꯤꯈꯣꯏ ꯀꯣꯛꯆꯥꯎꯈꯣꯏꯁꯦ ꯃꯥꯅ ꯍꯥꯟꯅ ꯎꯈꯤꯕꯁꯨ ꯅꯠꯇꯦ, ꯑꯗꯨꯒ ꯂꯣꯏꯅꯈꯤꯕꯁꯨ ꯅꯠꯇꯕꯅꯤꯅ ꯃꯈꯣꯏꯅ ꯍꯥꯏꯔꯤꯕ ꯋꯥꯗꯨ ꯌꯥꯗꯦ꯫ ꯇꯣꯝꯕꯅ ꯉꯔꯪ ꯉꯔꯪ ꯉꯥꯡꯉꯤ, ꯃꯇꯦꯡ ꯄꯥꯡꯁꯤꯜꯂꯛꯏ ꯔꯟꯖꯤꯠ ꯑꯃꯗꯤ ꯀꯣꯛꯆꯥꯎꯅ꯫ ꯃꯁꯤꯗꯒꯤ ꯀꯦꯆꯨꯕꯤ ꯁꯥꯎꯒꯠꯂꯛꯏ꯫ ꯈꯣꯟꯖꯦꯜ ꯑꯗꯨ ꯈꯔ ꯌꯥꯛꯅ, "ꯑꯩ ꯇꯜꯂꯦ ꯍꯥꯏꯗꯤ ꯇꯜꯂꯦ" ꯍꯥꯏꯗꯨꯅ ꯀꯟꯅ ꯂꯥꯎꯈꯠꯂꯛꯏ꯫ ꯃꯥꯅ ꯂꯥꯎꯔꯤꯕ ꯋꯥꯁꯦ ꯑꯣꯖꯥꯁꯤꯡ ꯑꯃꯗꯤ ꯂꯩꯔꯤꯕ ꯁꯥꯇ꯭ꯔ ꯁꯥꯇ꯭ꯔꯤ ꯈꯨꯗꯤꯡꯃꯛ ꯄꯨꯟꯅ ꯇꯥꯈꯤꯔꯝꯃꯤ꯫ ꯃꯁꯤ ꯇꯥꯕꯗꯒꯤ ꯑꯣꯖꯥꯁꯤꯡ ꯑꯃꯗꯤ ꯁꯥꯇ꯭ꯔ ꯁꯥꯇ꯭ꯔꯤꯁꯤꯡ ꯀꯔꯤꯅꯣ ꯍꯥꯏꯗꯨꯅ ꯑꯣꯟꯊꯣꯛꯇꯨꯅ ꯌꯦꯡꯂꯛꯏ꯫ ꯃꯇꯝ ꯑꯁꯤꯗꯅꯤ ꯈꯥꯎ ꯑꯗꯨꯒꯤ ꯃꯅꯨꯡꯗꯒꯤ ꯊꯣꯔꯛꯂꯤꯕ ꯃꯀꯣꯛ ꯊꯤꯟꯗꯣꯛꯂꯤꯕ ꯋꯥ ꯉꯥꯡꯂꯤꯕ ꯁꯛꯇꯝ ꯑꯁꯤ ꯎꯔꯦ꯫ ꯃꯁꯤ ꯎꯕꯗꯒꯤ ꯃꯈꯣꯏ ꯃꯌꯥꯝ ꯈꯪꯄ꯭ꯔꯦꯛ ꯈꯪꯉꯤ, ꯁꯣꯛꯏ꯫ ꯃꯤꯁꯨ ꯃꯥꯟꯗꯕ, ꯃꯔꯨ ꯏꯀꯣꯛ ꯀꯣꯛ, ꯏꯇꯥꯡ ꯇꯥꯡ, ꯁꯥ ꯃꯔꯛ ꯉꯥ ꯃꯔꯛ ꯑꯣꯏꯔꯤꯕ ꯁꯛꯇꯝ ꯑꯁꯤ ꯎꯕꯗ ꯑꯣꯖꯥ ꯑꯃꯗꯤ ꯁꯥꯇ꯭ꯔ ꯁꯥꯇ꯭ꯔꯤꯁꯤꯡ ꯀꯤꯕꯅ ꯃꯁꯥ ꯄꯨꯝꯕ ꯅꯤꯛꯏ, ꯃꯇꯨꯝ ꯇꯥꯁꯤꯟꯕ ꯍꯧꯅꯔꯛꯏ꯫ ꯀꯔꯤꯅꯣ ꯀꯔꯤꯅꯣ ꯍꯥꯏꯗꯨꯅ ꯃꯈꯣꯏ ꯃꯁꯦꯟ ꯍꯪꯅꯩ꯫ ꯃꯁꯤꯗꯒꯤ ꯔꯟꯖꯤꯠ, ꯀꯣꯛꯆꯥꯎ ꯑꯃꯗꯤ ꯇꯣꯝꯕ ꯃꯈꯣꯏ ꯑꯍꯨꯝꯁꯨ ꯂꯩꯔꯤꯕ ꯀꯦꯆꯨꯕꯤꯁꯦ ꯃꯈꯣꯏ ꯃꯌꯥꯝꯅ ꯎꯔꯦ ꯍꯥꯏꯕꯁꯤ ꯈꯪꯉꯤ꯫ ꯑꯣꯖꯥ ꯆꯪꯁꯤꯜꯂꯛꯏ, ꯑꯗꯨꯒ ꯇꯣꯝꯕꯗ "ꯑꯁꯤꯕꯨ ꯀꯔꯝꯕ ꯖꯤꯕꯅꯣ?" ꯍꯪꯉꯤ꯫ ꯃꯇꯝ ꯑꯁꯤꯗ ꯀꯦꯆꯨꯕꯤ ꯑꯅꯤꯁꯨꯕꯗꯨꯅ ꯊꯋꯥꯏ ꯌꯥꯝꯅ ꯆꯥꯛꯅ ꯅꯨꯡꯉꯥꯏꯇꯅ ꯇꯝꯃꯤ꯫ ꯃꯈꯣꯏꯅ ꯑꯩꯕꯨ ꯐꯥꯕꯅꯤ꯫ ꯑꯩ ꯑꯁꯤꯗꯒꯤ ꯅꯠꯇꯦ꯫ ꯑꯩꯗꯤ ꯑꯔꯥꯞꯄꯗꯒꯤꯅꯤ꯫ ꯑꯩ ꯆꯤꯡꯌꯥꯗ ꯂꯩꯔꯝꯕꯅꯤ꯫ ꯑꯗꯨꯕꯨ ꯃꯈꯣꯏꯅ ꯑꯩꯒꯤ ꯈꯣꯡ ꯈꯨꯠ ꯄꯨꯜꯂꯒ ꯐꯥꯔꯒ ꯄꯨꯔꯛꯄꯅꯤ꯫ ꯃꯈꯣꯏꯅ ꯑꯁꯤ ꯇꯧ, ꯑꯁꯤ ꯇꯧ ꯄꯪꯍꯥꯏꯗ ꯍꯥꯏꯕꯅꯤ꯫ ꯃꯈꯣꯏꯅ ꯑꯩꯉꯣꯟꯗ ꯑꯁꯤꯒꯤ ꯑꯣꯖꯥ ꯑꯁꯤ ꯅꯩꯁꯤꯜꯂꯨ, ꯑꯁꯤꯒꯤ ꯑꯣꯖꯥ ꯑꯁꯤ ꯀꯔꯟ ꯇꯥꯎ, ꯑꯋꯥꯕ ꯇꯥꯍꯜꯂꯨ ꯍꯥꯏꯔꯤꯕ꯫ ꯃꯥꯗꯤ ꯏꯄꯪ ꯄꯪꯅ ꯋꯥꯁꯤꯡ ꯑꯗꯨ ꯍꯥꯏꯗꯣꯔꯛꯏ꯫ ꯃꯗꯨꯒꯤ ꯋꯥꯍꯩꯗꯨ ꯍꯥꯏꯗꯣꯔꯛꯄꯗ ꯇꯣꯝꯕ, ꯔꯟꯖꯤꯠ ꯑꯃꯗꯤ ꯀꯣꯛꯆꯥꯎ ꯃꯀꯣꯛ ꯄꯥꯏꯈ꯭ꯔꯦ꯫ ꯃꯊꯥ ꯁꯥꯕꯅ ꯀꯩꯅꯣꯃ ꯇꯧꯈ꯭ꯔꯦ꯫ ꯀꯔꯤꯒꯤꯗꯃꯛ ꯁꯥꯔꯤꯕ? ꯃꯃꯥꯡꯗ ꯃꯈꯣꯏꯅ ꯇꯨꯏꯁꯟ ꯂꯥꯛꯄ ꯃꯇꯝꯗ ꯑꯣꯖꯥꯁꯤꯡ ꯑꯃꯗꯤ ꯁꯥꯇ꯭ꯔ ꯁꯥꯇ꯭ꯔꯤ ꯀꯌꯥꯗ ꯃꯈꯣꯏꯅ ꯅꯩꯈꯤꯕ, ꯂꯥꯛꯅꯈꯤꯕ ꯀꯌꯥ ꯑꯃ ꯂꯩ꯫ ꯃꯗꯨꯁꯤꯡ ꯑꯗꯨ ꯉꯁꯤꯗꯤ ꯁꯛꯇꯝ ꯑꯁꯤꯅ ꯍꯥꯏꯗꯣꯔꯛꯄ ꯃꯇꯝꯗ ꯑꯣꯖꯥ ꯑꯗꯨ ꯁꯥꯎꯕꯅ ꯈꯝ ꯊꯦꯡꯈꯤ꯫ ꯇꯣꯝꯕꯗ ꯃꯨꯟꯅ ꯌꯦꯡꯉꯤ꯫ ꯑꯗꯨꯒ ꯇꯥꯕꯗ ꯅꯨꯡꯉꯥꯏꯇꯕ ꯋꯥ ꯀꯌꯥ ꯑꯃ ꯉꯥꯡꯉꯤ꯫ ꯃꯈꯣꯏ ꯑꯍꯨꯝꯕꯨꯁꯨ ꯆꯩꯅ ꯀꯜꯂꯤ, ꯈꯖꯥꯏꯗ ꯐꯥꯎꯕ ꯈꯨꯄꯥꯛꯅ ꯊꯥꯗꯨꯅ, "ꯅꯈꯣꯏꯅ ꯑꯗꯨꯛ ꯌꯥꯝꯅ ꯅꯍꯥ ꯑꯣꯏꯅ ꯂꯥꯏ ꯁꯥꯟꯅꯕ, ꯐꯠꯇꯕ ꯊꯕꯛ ꯀꯌꯥ ꯑꯃ ꯇꯧꯕ꯫ ꯍꯦ, ꯅꯈꯣꯏ ꯐꯠꯇꯕ ꯉꯥꯛꯇꯅꯤ꯫ ꯅꯈꯣꯏ ꯄꯨꯂꯤꯁ ꯇꯥꯛꯀꯅꯤ, ꯄꯨꯂꯤꯁꯇ ꯇꯥꯛꯂꯒ ꯅꯈꯣꯏ ꯑꯋꯥꯕ ꯇꯥꯍꯟꯒꯅꯤ" ꯍꯥꯏꯗꯨꯅ ꯐꯥꯎꯕ ꯑꯀꯟꯕ ꯋꯥ ꯉꯥꯡꯉꯤ꯫ ꯇꯣꯝꯕ, ꯔꯟꯖꯤꯠ ꯑꯃꯗꯤ ꯀꯣꯛꯆꯥꯎ ꯃꯈꯣꯏ ꯑꯍꯨꯝꯅ "ꯑꯩꯈꯣꯏ ꯂꯥꯟꯖꯔꯦ ꯑꯣꯖꯥ, ꯑꯩꯈꯣꯏ ꯂꯥꯟꯖꯔꯦ ꯑꯣꯖꯥ" ꯍꯥꯏ꯫ ꯑꯣꯖꯥꯅ ꯉꯥꯡꯉꯤ, "ꯃꯁꯤ ꯀꯗꯥꯏꯗꯒꯤ ꯐꯥꯔꯛꯄꯅꯣ?" "ꯆꯤꯡꯗꯒꯤ ꯐꯥꯔꯛꯄ꯫ ꯃꯤꯁꯨ ꯃꯥꯟꯗꯕ, ꯁꯥꯁꯨ ꯃꯥꯟꯗꯕ ꯑꯁꯤꯒꯨꯝꯕ ꯖꯤꯕꯁꯤꯕꯨ, ꯃꯤꯔꯣꯜ ꯉꯥꯡꯕ ꯉꯝꯕꯁꯤꯕꯨ ꯅꯈꯣꯏꯅ ꯐꯥꯔꯒ ꯄꯨꯔꯛꯂꯤꯕ꯫ ꯃꯁꯤ ꯅꯈꯣꯏ ꯐꯠꯇꯕꯅꯤ꯫ ꯅꯈꯣꯏ ꯐꯠꯇꯕ ꯊꯕꯛꯅꯤ ꯅꯈꯣꯏꯅ ꯇꯧꯔꯤꯁꯦ꯫ ꯂꯝꯂꯛꯇ ꯂꯩꯕ ꯂꯥꯏ ꯑꯣꯏꯒꯅꯤ꯫ ꯂꯝꯕꯨ ꯉꯥꯛ ꯁꯦꯜꯂꯤꯕ ꯂꯥꯏꯅꯤ꯫ ꯃꯁꯤꯒꯤ ꯃꯇꯦꯡꯗꯒꯤ ꯅꯈꯣꯏꯅ ꯑꯩꯈꯣꯏꯗ ꯀꯔꯟ ꯀꯌꯥ ꯑꯃ ꯇꯥꯈꯤꯕ, ꯅꯨꯡꯉꯥꯏꯇꯕ ꯊꯧꯗꯣꯛ ꯀꯌꯥ ꯑꯃ ꯊꯣꯛꯍꯟꯈꯤꯕ꯫ ꯅꯈꯣꯏ ꯃꯗꯨꯒꯤ ꯂꯃꯟꯗꯤ ꯂꯦꯝꯅ ꯇꯣꯛꯂꯣꯏꯗꯅ꯫ ꯈꯪꯒꯅꯤ ꯅꯈꯣꯏ꯫" ꯀꯤꯆꯨꯕꯤꯁꯨ ꯃꯥꯒꯤ ꯃꯇꯦꯡ ꯄꯥꯡꯁꯤꯜꯂꯛꯇꯨꯅ ꯑꯣꯖꯥ ꯑꯗꯨꯅ ꯋꯥ ꯉꯥꯡꯂꯛꯄ ꯃꯇꯝ ꯑꯁꯤꯗ ꯃꯥꯅꯁꯨ ꯍꯥꯏꯖꯔꯝꯃꯤ, "ꯑꯩꯕꯨ ꯊꯥꯗꯣꯛꯄꯤꯌꯨ꯫ ꯑꯩ ꯑꯩꯒꯤ ꯂꯩꯐꯝ ꯆꯤꯡꯗ ꯂꯩꯖꯒꯦ꯫ ꯃꯈꯣꯏꯅ ꯑꯩꯕꯨ ꯐꯥꯕꯅꯤ꯫ ꯃꯈꯣꯏꯅ ꯑꯩꯕꯨ ꯐꯥꯗꯨꯅ ꯃꯈꯣꯏꯅ ꯑꯩꯕꯨ ꯂꯥꯛꯅꯩ꯫ ꯑꯩꯕꯨ ꯊꯥꯗꯣꯛꯄꯤꯌꯨ꯫" ꯋꯥꯍꯩꯗꯨ ꯍꯥꯏꯔꯛꯄꯗ ꯇꯣꯝꯕ, ꯔꯟꯖꯤꯠ ꯑꯃꯗꯤ ꯀꯣꯛꯆꯥꯎ ꯃꯈꯣꯏ ꯑꯍꯨꯝ ꯄꯥꯝꯕꯩ ꯑꯃ ꯊꯤꯔꯛꯏ꯫ ꯀꯔꯤ ꯄꯥꯝꯕꯩ? ꯀꯦꯆꯨꯕꯤ ꯃꯈꯣꯏꯗ ꯁꯥꯎꯈꯤꯕꯗꯨꯅ ꯃꯈꯣꯏꯒꯤ ꯃꯥꯌꯣꯛꯇ ꯊꯕꯛ ꯇꯧꯔꯛꯂꯦ꯫ ꯑꯗꯨꯕꯨ ꯀꯦꯆꯨꯕꯤꯁꯤ ꯑꯣꯖꯥ ꯑꯁꯤꯅ ꯀꯔꯤꯒꯨꯝꯕ ꯊꯥꯗꯣꯛꯍꯟꯈꯤꯕ ꯇꯥꯔꯕꯗꯤ ꯃꯈꯣꯏꯗꯁꯨ ꯑꯋꯥꯕ ꯇꯥꯈꯤꯕ ꯇꯥꯏ ꯍꯥꯏꯗꯨꯅ ꯃꯈꯣꯏꯅ ꯌꯥꯝꯅ ꯊꯨꯅ ꯑꯣꯖꯥ ꯑꯗꯨ ꯃꯅꯥꯛꯇ ꯂꯩꯔꯤꯕꯗꯨ ꯏꯟꯊꯨꯔꯝꯃꯤ꯫ ꯑꯗꯨꯒ ꯈꯥꯎ ꯑꯗꯨꯒꯤ ꯃꯅꯨꯡꯗ ꯀꯦꯆꯨꯕꯤ ꯍꯥꯞꯆꯤꯜꯂꯗꯨꯅ ꯃꯈꯣꯏ ꯑꯍꯨꯝ ꯌꯥꯝꯅ ꯌꯥꯡꯅ ꯆꯦꯜꯂꯛꯏ꯫ ꯑꯇꯣꯞꯄ ꯁꯥꯇ꯭ꯔ ꯁꯥꯇ꯭ꯔꯤꯁꯤꯡ ꯇꯥꯟꯕ ꯉꯝꯗ꯭ꯔꯦ꯫ ꯇꯥꯟꯒꯦꯗꯤ ꯈꯜꯂꯤ, ꯑꯗꯨꯕꯨ ꯈꯔ ꯇꯥꯜꯂꯛꯄ ꯍꯧꯕ ꯁꯥꯇ꯭ꯔ ꯁꯥꯇ꯭ꯔꯤꯁꯤꯡꯗ ꯃꯈꯣꯏ ꯑꯅꯤ ꯑꯍꯨꯝꯅ ꯑꯣꯟꯁꯤꯜꯂꯒ, "ꯅꯈꯣꯏ ꯀꯅꯥꯝꯇ ꯇꯥꯜꯂꯛꯄ ꯌꯥꯔꯣꯏ, ꯇꯥꯜꯂꯛꯄ ꯈꯨꯗꯤꯡꯃꯛ ꯑꯋꯥꯕ ꯇꯥꯒꯅꯤ" ꯍꯥꯏꯕꯗꯒꯤ ꯃꯈꯣꯏꯁꯨ ꯇꯥꯜꯂꯛꯄ ꯉꯝꯗ꯭ꯔꯦ꯫ ꯃꯇꯧ ꯑꯁꯨꯝ ꯇꯧꯅ ꯃꯈꯣꯏꯅ ꯄꯥꯈꯠꯅ ꯀꯟꯅ ꯆꯦꯜꯂꯛꯄꯗꯨꯅ ꯍꯧꯖꯤꯛꯇꯤ ꯀꯥ ꯚꯔꯥ ꯑꯗꯨ ꯌꯧꯔꯔꯦ꯫ ꯃꯈꯣꯏꯒꯤ ꯀꯥ ꯑꯗꯨ ꯊꯣꯡ ꯂꯣꯟꯁꯤꯜꯂꯤ, ꯑꯗꯨꯒ ꯈꯥꯎ ꯃꯅꯨꯡꯗꯒꯤ ꯀꯤꯆꯨ ꯄꯤꯕ ꯂꯧꯊꯣꯛꯂꯗꯨꯅ ꯃꯈꯣꯏ ꯑꯍꯨꯝꯅ ꯋꯥꯔꯤ ꯁꯥꯏ꯫ ꯇꯣꯝꯕꯅ ꯊꯋꯥꯏ ꯅꯨꯡꯉꯥꯏꯇꯅ ꯋꯥ ꯉꯥꯡꯉꯤ, "ꯀꯤꯆꯨꯕꯤ, ꯀꯩꯅꯣ ꯇꯧꯔꯤꯁꯤꯕꯣ? ꯑꯩꯈꯣꯏꯅ ꯃꯃꯥꯡꯗ ꯅꯪꯒꯤ ꯅꯨꯡꯉꯥꯏꯇꯕ ꯊꯧꯗꯣꯛ ꯑꯃꯅꯤ ꯊꯣꯛꯍꯟꯈꯤꯕꯒꯤꯗꯃꯛꯇ ꯑꯩꯈꯣꯏꯕꯨ ꯑꯗꯨꯛ ꯁꯥꯊꯤꯅ ꯆꯣꯞꯍꯟꯕ, ꯑꯩꯈꯣꯏꯕꯨ ꯑꯋꯥꯕ ꯇꯥꯍꯟꯅꯕ ꯁꯤꯟꯕ?" ꯋꯥꯍꯩꯗꯨ ꯍꯥꯏꯔꯛꯄꯗ ꯀꯤꯆꯨꯕꯤ ꯁꯥꯎꯒꯠꯂꯛꯏ꯫ "ꯑꯩ ꯀꯤꯆꯨꯕꯤ ꯅꯠꯇꯦ꯫ ꯅꯈꯣꯏꯅ ꯍꯥꯏꯔꯤꯕ ꯀꯤꯆꯨꯕꯤꯗꯣ ꯑꯩ ꯅꯠꯇꯦ꯫ ꯑꯩ ꯅꯈꯣꯏ ꯀꯅꯥꯅꯣ ꯈꯪꯗꯦ꯫ ꯑꯩꯒꯤ ꯂꯝꯕꯤ ꯊꯥꯗꯣꯛꯑꯣ꯫ ꯑꯩꯕꯨ ꯅꯈꯣꯏꯅ ꯐꯥꯖꯤꯜꯂꯒ ꯊꯝꯕ ꯇꯥꯔꯕꯗꯤ ꯅꯈꯣꯏ ꯑꯋꯥꯕ ꯇꯥꯒꯅꯤ꯫" ꯀꯣꯛꯆꯥꯎ ꯁꯥꯎꯅꯤꯡꯕꯗꯤ ꯂꯥꯏꯗꯅ ꯀꯤꯆꯨꯕꯤꯒꯤ ꯋꯥꯗꯨ ꯇꯥꯕ ꯃꯇꯝꯗ ꯅꯣꯛꯊꯣꯔꯛꯏ꯫ "ꯍꯤ ꯍꯤ, ꯑꯩ ꯀꯤꯆꯨꯕꯤ ꯅꯠꯇꯦ ꯀꯥ ꯍꯥꯏꯅꯦ꯫ ꯍꯤ ꯍꯤ꯫ ꯏꯕꯨꯡꯉꯣ, ꯅꯪ ꯑꯩꯈꯣꯏ ꯀꯨꯏꯅ ꯄꯨꯜꯂꯛꯄꯅꯤ꯫ ꯅꯪ ꯀꯅꯥꯅꯣ ꯀꯔꯤꯅꯣ ꯍꯥꯏꯕꯁꯦ ꯈꯪꯉꯤꯅꯦ꯫ ꯏꯁ, ꯉꯔꯥꯡ ꯅꯍꯥꯟꯗ ꯁꯝ ꯀꯣꯏ ꯈꯔ ꯍꯥꯞꯆꯤꯜꯂꯒ ꯑꯩ ꯀꯤꯆꯨꯕꯤ ꯅꯠꯇꯦ ꯀꯥꯏꯅ ꯍꯥꯏꯅꯦ꯫ ꯅꯠꯇꯦꯗ, ꯅꯣꯡ ꯅꯤꯅꯤ ꯈꯔ ꯁꯥꯎꯅꯈꯤꯕꯒꯤꯗꯃꯛꯇ ꯑꯩꯈꯣꯏꯗ ꯑꯗꯨꯝꯅ ꯑꯋꯥꯕ ꯇꯥꯍꯜꯂꯤ ꯀꯩꯒꯤꯅꯣꯕ? ꯌꯦꯡꯉꯨ, ꯑꯣꯖꯥꯗꯨꯅ ꯁꯤꯕꯥꯏꯗ ꯇꯥꯛꯎꯔꯅꯤ, ꯑꯩꯈꯣꯏ ꯐꯥꯕ ꯂꯥꯛꯑꯅꯤ꯫ ꯑꯁ, ꯀꯩꯅꯣ ꯍꯥꯏꯕ, ꯅꯪꯒꯤ ꯄꯥꯡꯒꯜ ꯊꯧꯅꯥꯗꯣ ꯈꯤꯇ ꯄꯨꯊꯣꯛꯑ ꯀꯩꯗꯧꯔꯒꯦ? ꯑꯩꯈꯣꯏꯁꯦ ꯂꯥꯟ ꯀꯌꯥ ꯑꯃ ꯂꯩꯔꯤꯕꯅꯤ꯫ ꯅꯪꯅ ꯈꯔ ꯃꯇꯦꯡ ꯄꯥꯡꯒꯗ꯭ꯔꯥ ꯍꯥꯏꯔꯒ ꯑꯗꯨꯝꯕ ꯇꯧꯔꯕꯗꯤ ꯑꯩꯈꯣꯏ ꯀꯔꯤ ꯇꯧꯒꯅꯤ? ꯀꯤꯆꯨꯕꯤ, ꯁꯦ, ꯑꯩꯈꯣꯏ ꯂꯥꯜꯂꯦ ꯍꯥꯏꯕ, ꯑꯩꯈꯣꯏ ꯂꯥꯟꯖꯔꯦ꯫" ꯑꯗꯨꯝꯅ ꯃꯈꯣꯏꯅ ꯐꯖꯅ ꯍꯥꯏꯖꯔ ꯐꯥꯎꯕꯗ ꯀꯤꯆꯨꯕꯤꯗꯨꯗꯤ ꯃꯥ ꯃꯁꯥ ꯅꯠꯇꯕꯅꯤꯅ, "ꯑꯩ ꯅꯠꯇꯦ, ꯑꯩ ꯅꯠꯇꯦ, ꯅꯈꯣꯏꯅ ꯍꯥꯏꯔꯤꯕꯗꯨ ꯑꯩ ꯅꯠꯇꯦ, ꯑꯩꯒꯤ ꯂꯝꯕꯤ ꯊꯥꯗꯣꯛꯎ, ꯊꯥꯗꯣꯛꯎ" ꯍꯥꯏꯕꯁꯦ ꯇꯠꯇꯅ ꯍꯥꯏꯔꯦ꯫ ꯔꯖꯤꯠꯅꯁꯨ ꯍꯥꯏꯔꯤ, "ꯑꯁ, ꯌꯥꯔꯦꯗ, ꯈꯔ ꯉꯥꯡꯉꯗꯤ ꯌꯥꯔꯦ꯫ ꯅꯪ ꯅꯠꯇꯦ ꯍꯥꯏꯕ ꯌꯥꯔꯣꯏꯅꯦ꯫ ꯅꯪꯅ ꯁꯝ ꯀꯣꯏ ꯈꯔ ꯍꯥꯞꯂꯒ ꯍꯦꯛꯇ ꯌꯥꯕ ꯅꯠꯇꯦꯅꯦ꯫ ꯁꯦ, ꯅꯪꯒꯤ ꯂꯥꯏꯔꯤꯛꯇꯣ ꯀꯗꯥꯏ ꯂꯩꯕꯅꯣ? ꯂꯥꯏꯔꯤꯛꯇꯣ ꯑꯃꯨꯛꯇ ꯄꯨꯔꯛꯎꯁꯦ꯫ ꯑꯩꯈꯣꯏ ꯂꯥꯜꯂꯦꯕ꯫ ꯑꯩꯈꯣꯏꯅ ꯑꯇꯣꯞꯄꯗ ꯋꯥꯈꯜ ꯍꯛꯆꯥꯡ ꯍꯦꯟꯅ ꯂꯨꯞꯄꯗꯣ ꯂꯨꯞꯂꯔꯣꯏ꯫ ꯅꯪꯉꯣꯟꯗꯒꯤ ꯍꯦꯟꯕ ꯀꯅꯥꯁꯨ ꯂꯩꯇꯦ꯫ ꯆꯤꯡꯂꯦꯝꯕꯅ ꯄꯨꯔꯛꯄ ꯊꯥꯏꯅꯕꯤ ꯑꯩꯈꯣꯏ ꯀꯔꯤꯃꯇ ꯈꯜꯂꯔꯣꯏ꯫ ꯅꯪꯅ ꯑꯩꯈꯣꯏꯕꯨ ꯃꯇꯦꯡ ꯄꯥꯡꯕꯤꯈꯤꯕꯅꯤ꯫ ꯅꯪꯒꯤꯗꯃꯛꯇ ꯑꯩꯈꯣꯏ ꯈꯨꯗꯤꯡꯃꯛ ꯂꯦꯞꯂꯒꯦ꯫ ꯀꯤꯆꯨꯕꯤ, ꯁꯦ, ꯑꯩꯈꯣꯏ ꯂꯥꯜꯂꯦꯕ꯫" ꯃꯈꯣꯏꯅ ꯐꯅ ꯍꯥꯏꯔꯕꯁꯨ ꯀꯤꯆꯨꯕꯤ ꯅꯠꯇꯕꯅꯤꯅ ꯁꯨꯡꯌꯥ ꯌꯥꯗꯦ꯫ ꯃꯁꯤꯗꯒꯤ ꯔꯟꯖꯤꯠꯅ, "ꯏꯁ, ꯑꯩꯈꯣꯏꯅ ꯐꯅ ꯀꯟꯅ ꯍꯥꯏꯖꯔ ꯐꯥꯎꯕꯗ ꯅꯪꯅ ꯌꯥꯗꯦ ꯀꯩꯒꯤꯅꯣ? ꯌꯦꯡꯉꯨꯅꯦ, ꯑꯩꯁꯦ ꯔꯟꯖꯤꯠꯅꯦꯕ꯫ ꯑꯩꯁꯤ ꯁꯝꯈꯣꯏ ꯍꯥꯞꯆꯤꯜꯂꯒ ꯍꯦꯛꯇ ꯔꯣꯖꯤꯠ ꯀꯧꯕ ꯌꯥꯕ꯭ꯔꯕ? ꯇꯨ, ꯃꯥꯡꯗ ꯇꯣꯝꯕ ꯂꯩꯔꯤ꯫ ꯇꯣꯝꯕꯁꯤ ꯃꯁꯝ ꯃꯀꯣꯏ ꯈꯔ ꯌꯥꯝꯅ ꯈꯥꯛꯆꯤꯜꯂꯒ ꯇꯣꯝꯕꯤ ꯀꯧꯕ ꯌꯥꯕ꯭ꯔꯕ? ꯑꯗꯨꯒ ꯀꯣꯛꯆꯥꯎꯁꯨ ꯂꯩꯔꯤ꯫ ꯀꯣꯛꯆꯥꯎꯁꯨ ꯈꯥꯛꯈꯤꯅꯤ꯫ ꯁꯝꯈꯣꯏ ꯍꯥꯞꯀꯦꯕ꯫ ꯑꯗꯨꯒ ꯃꯥꯁꯤ ꯀꯣꯛꯆꯥꯎ ꯅꯠꯇꯕ ꯀꯣꯛꯄꯩ ꯑꯗꯨꯃꯥꯏꯅ ꯀꯧꯕ ꯌꯥꯕ꯭ꯔꯕ? ꯀꯤꯆꯨꯕꯤ, ꯍꯥꯏꯅꯕ ꯇꯥꯅꯕ ꯈꯔ ꯌꯥꯅꯁꯤꯗ꯫ ꯅꯪ ꯑꯗꯨꯝ ꯅꯨꯡꯁꯤꯔꯝꯕꯗꯒꯤ ꯅꯨꯡꯁꯤꯔꯛꯑꯣꯏꯗꯣꯔꯦ꯫ ꯄꯤꯛꯅꯒ ꯄꯤꯛꯄꯅꯦ, ꯃꯇꯨꯝꯅꯒ ꯇꯥꯕꯅꯦ꯫ ꯅꯀꯣꯛ ꯑꯇꯥꯡꯕꯗꯨꯒ ꯅꯪ ꯊꯥꯖꯤꯜꯂꯛꯀꯗꯣꯔꯦ ꯅꯪ꯫ ꯑꯩꯈꯣꯏꯅ ꯍꯥꯏꯕꯁꯦ ꯑꯃꯨꯛꯇ ꯌꯥꯕꯤꯌꯨ, ꯀꯩꯗꯧꯔꯒꯦ? ꯇꯣꯝꯕꯅꯁꯨ ꯑꯃꯨꯛ ꯍꯥꯏꯔꯤ, ꯀꯤꯆꯨꯕꯤ, ꯈꯨꯗꯤꯡꯃꯛ ꯇꯣꯛꯑꯁꯤ ꯌꯥꯔꯦ꯫ ꯑꯩꯈꯣꯏꯒꯤꯗꯃꯛ ꯅꯪꯅ ꯂꯦꯞꯄꯤꯌꯨ꯫ ꯃꯍꯧꯁꯥꯒꯨꯝ ꯑꯩꯈꯣꯏꯅ ꯋꯥ ꯑꯃ ꯍꯥꯏꯕꯗ, ꯑꯩꯈꯣꯏꯅ ꯀꯩꯅꯣꯝꯃ ꯇꯧꯅꯤꯡꯕ ꯃꯇꯝꯗ ꯅꯪꯅ ꯃꯇꯦꯡ ꯄꯥꯡꯕ ꯍꯥꯟꯅꯒꯤ ꯀꯤꯆꯨꯕꯤꯗꯣ ꯑꯗꯨꯝ ꯑꯣꯏꯕꯤꯌꯨ꯫ ꯅꯪꯒꯤ ꯂꯥꯏꯔꯤꯛ ꯅꯪꯅ ꯂꯣꯠꯈꯤꯕꯗꯣ ꯑꯗꯨꯗꯒ ꯄꯨꯕꯤꯔꯛꯑꯣ꯫ ꯅꯪ ꯈꯪꯂꯤꯕ ꯅꯠꯇ꯭ꯔꯥ? ꯅꯤꯡꯊꯦꯝ ꯑꯃꯗꯤ ꯃꯥꯒꯤ ꯃꯄꯨꯒꯤ ꯃꯊꯛꯇ ꯑꯩꯈꯣꯏꯅ ꯇꯧꯒꯗꯕ ꯊꯕꯛ ꯌꯥꯝꯅ ꯂꯩꯔꯤ꯫ ꯅꯪꯒ ꯑꯍꯥꯟꯕ ꯑꯣꯏꯅ ꯄꯨꯜꯂꯛꯈꯤꯕ ꯆꯤꯡꯂꯦꯝꯕ, ꯆꯤꯡꯂꯦꯝꯕꯕꯨ ꯅꯪ ꯅꯨꯡꯁꯤꯗ꯭ꯔꯕꯣ? ꯃꯈꯣꯏꯅ ꯊꯋꯥꯏ ꯌꯥꯝꯅ ꯅꯨꯡꯉꯥꯏꯇꯅ ꯋꯥ ꯀꯌꯥ ꯑꯃ ꯍꯥꯏꯔꯕꯁꯨ, ꯑꯅꯤꯁꯨꯕ ꯀꯦꯆꯨꯕꯤꯗꯨꯗꯗꯤ ꯈꯨꯗꯤꯡꯃꯛ ꯑꯔꯦꯝꯕ ꯉꯥꯛꯇꯅꯤ꯫ ꯉꯥꯏꯍꯥꯛꯇꯪ ꯃꯈꯣꯏꯅ ꯉꯥꯡꯂꯤꯕ ꯋꯥꯁꯤꯡ ꯑꯗꯨ ꯃꯨꯟꯅ ꯇꯥꯔꯕ ꯇꯨꯡꯗꯗꯤ ꯃꯥꯅ ꯀꯔꯤ ꯈꯨꯝꯃꯛꯏ? "ꯑꯩ ꯆꯥꯛ ꯂꯥꯝꯃꯦ, ꯑꯩ ꯆꯥꯛ ꯆꯥꯒꯦ꯫" ꯋꯥꯍꯩꯗꯨ ꯍꯥꯏꯔꯛꯄꯗ ꯀꯣꯛꯆꯥꯎꯅ, "ꯇꯧꯅꯤꯅꯦ, ꯊꯤꯕꯣꯡꯒꯤ ꯃꯤꯅꯤ꯫ ꯆꯥꯕꯁꯤꯇꯅꯤ ꯃꯥꯅ ꯄꯥꯝꯂꯤꯕ꯫ ꯑꯗꯨ ꯆꯥꯔꯨꯁꯦꯕ, ꯅꯪꯒꯤꯗꯃꯛꯇ ꯆꯥꯛ ꯄꯨꯈꯝ ꯄꯨꯈꯝ ꯈꯤꯜꯂꯒꯦ꯫ ꯅꯪꯒꯤ ꯂꯥꯏꯔꯤꯛꯇꯨ ꯄꯨꯔꯛꯎ꯫ ꯅꯪꯁꯦ ꯑꯇꯣꯞꯄ ꯃꯤꯅ ꯎꯍꯟꯕꯤꯒꯅꯨ꯫ ꯑꯩꯈꯣꯏꯒꯤꯗꯃꯛꯇ ꯃꯇꯦꯡ ꯈꯔ ꯄꯥꯡꯕꯤꯌꯨ, ꯀꯩꯗꯧꯔꯒꯦ?" ꯃꯈꯣꯏꯅ ꯑꯁꯨꯝꯅ ꯍꯥꯏꯔꯤꯕꯁꯦ ꯊꯧꯋꯥ ꯁꯥꯗꯦ꯫ ꯆꯥꯛ ꯂꯥꯝꯃꯦ ꯍꯥꯏꯕꯗꯒꯤ ꯃꯥꯒꯤꯗꯃꯛꯇ ꯃꯇꯝ ꯈꯔ ꯁꯥꯎꯅꯔꯨꯕꯅꯤꯅ ꯃꯥꯒꯤ ꯊꯃꯣꯏꯅ ꯄꯦꯟꯅꯕ ꯍꯥꯏꯗꯨꯅ ꯆꯥꯛ ꯊꯣꯡꯕꯤꯔꯤ꯫ ꯀꯣꯛꯆꯥꯎꯅ ꯆꯥꯛ ꯊꯣꯡꯂꯤ, ꯇꯣꯝꯕ ꯑꯃꯗꯤ ꯔꯟꯖꯤꯠꯅ ꯐꯖꯅ ꯊꯦꯝꯂꯤ ꯍꯥꯏꯖꯔꯤ꯫ ꯑꯗꯨꯕꯨ ꯁꯨꯡꯌꯥ ꯌꯥꯕ ꯀꯧꯕ ꯂꯩꯇ꯭ꯔꯦ꯫ ꯑꯁꯣꯝ ꯅꯥꯀꯜ ꯑꯃꯗꯅ ꯑꯃꯨꯛ ꯀꯔꯤ ꯀꯝꯗꯧꯔꯤ? ꯇꯨꯏꯁꯟ ꯇꯝꯐꯝꯗꯒꯤ ꯃꯈꯣꯏ ꯃꯁꯦꯟ ꯁꯥꯇ꯭ꯔ ꯁꯥꯇ꯭ꯔꯤꯁꯤꯡꯅ ꯋꯥ ꯋꯥ ꯂꯥꯎꯅꯈꯤꯕ, ꯋꯥꯔꯤ ꯁꯥꯟꯅꯈꯤꯕ ꯀꯌꯥꯗꯨꯅ ꯅꯤꯡꯊꯦꯝꯒꯤ ꯃꯅꯥꯀꯣꯡꯗ ꯇꯥꯔꯔꯦ꯫ ꯅꯤꯡꯊꯦꯝ ꯇꯨꯏꯁꯟ ꯇꯝꯕꯗꯤ ꯂꯥꯛꯈꯤꯕ ꯅꯠꯇꯦ꯫ ꯃꯥꯒꯤ ꯃꯅꯥꯀꯣꯡꯗ ꯇꯥꯕꯗꯒꯤ ꯃꯄꯨꯗ ꯃꯥꯅ ꯆꯪꯁꯤꯟꯗꯨꯅ ꯇꯝꯃꯤ꯫ ꯃꯄꯨꯁꯨ ꯋꯥꯔꯤꯗꯨ ꯇꯥꯔꯕ ꯇꯨꯡꯗ, "ꯑꯦ, ꯑꯣ, ꯃꯔꯨ ꯀꯣꯛꯄ, ꯏꯇꯥꯡ ꯇꯥꯡꯕ ꯁꯛꯇꯝ ꯍꯥꯏꯕ, ꯃꯈꯣꯏ ꯃꯁꯦꯟꯒꯤ ꯃꯔꯛꯇꯁꯨ ꯌꯥꯅꯗꯕ ꯀꯌꯥ ꯑꯃ ꯊꯣꯛꯂꯕ, ꯍꯥꯟꯅ ꯇꯥꯏꯕꯪ ꯃꯤꯅ ꯎꯔꯝꯗꯕꯗꯨ ꯎꯔꯕ? ꯍꯩꯁ, ꯏꯁꯨ ꯅꯨꯄꯥ, ꯇꯥꯟꯖꯥ ꯑꯃ ꯂꯩꯔꯦ, ꯇꯥꯟꯖꯥ ꯑꯃ ꯂꯩꯔꯦꯅꯦ꯫ ꯑꯗꯨꯗꯤ ꯀꯔꯤ ꯀꯝꯗꯧꯅꯤ? ꯌꯦꯡꯉꯨꯁꯤꯔꯥ? ꯌꯦꯡꯉꯨꯁꯤꯔꯥ?" ꯅꯤꯡꯊꯦꯝꯅ ꯋꯥꯈꯜ ꯑꯃ ꯈꯜꯂꯕ ꯃꯇꯨꯡꯗꯗꯤ ꯃꯥꯒꯤ ꯃꯄꯨꯗ ꯍꯥꯏꯔꯝꯃꯤ, "ꯄꯨꯄꯨ, ꯍꯟꯗꯛꯀꯤ ꯃꯇꯥꯡ ꯑꯁꯤꯗ ꯃꯈꯣꯏ ꯌꯥꯅꯗꯕꯁꯤ ꯈꯨꯗꯣꯡꯆꯥꯕ ꯂꯧꯔꯒ ꯑꯩꯈꯣꯏꯁꯨ ꯀꯔꯤꯒꯨꯝꯕ ꯈꯔ ꯇꯧꯕ꯭ꯔꯗꯤ ꯐꯔꯣꯏꯗ꯭ꯔꯥꯅꯦ?" ꯃꯄꯨ ꯑꯗꯨꯁꯨ ꯂꯧꯁꯤꯡ ꯌꯥꯝꯅ ꯂꯩꯕ ꯃꯥꯒꯤ ꯃꯄꯨꯅꯤ꯫ ꯃꯄꯨꯗꯨꯅ ꯊꯧꯔꯥꯡ ꯀꯌꯥ ꯑꯃ ꯁꯤꯜꯂꯔꯦ꯫ ꯍꯟꯗꯛꯃꯨꯛꯇꯤ ꯑꯃꯨꯛꯀ ꯍꯦꯟꯅ ꯁꯥꯊꯤꯕ ꯑꯃꯁꯨ ꯃꯈꯣꯏꯅ ꯁꯦꯝꯂꯔꯦ, ꯃꯈꯣꯏꯅ ꯁꯥꯒꯠꯂꯦ꯫ ꯃꯁꯤꯅ ꯑꯃꯨꯛ ꯀꯔꯤ ꯀꯝꯗꯧꯔꯤ? ꯃꯈꯣꯏ ꯃꯁꯦꯟꯒꯤ ꯃꯔꯛꯇ ꯌꯥꯅꯗꯕ ꯅꯨꯡꯉꯥꯏꯅꯗꯕ ꯂꯩꯔꯤꯕꯗꯨ ꯆꯨꯝꯕ꯭ꯔꯥ ꯆꯨꯝꯗꯕ꯭ꯔꯥ ꯍꯥꯏꯗꯨꯅ ꯌꯦꯡꯍꯟꯅꯕ ꯊꯥꯔꯛꯀꯗꯧꯔꯤꯕꯅꯤ꯫ ꯇ꯭ꯌꯨꯁꯟ ꯃꯐꯝꯒꯤ ꯑꯣꯖꯥ ꯑꯃꯗꯤ ꯁꯥꯇ꯭ꯔ ꯁꯥꯇ꯭ꯔꯤ ꯈꯨꯗꯤꯡꯃꯛꯅꯁꯨ ꯃꯈꯣꯏꯅ ꯁꯤꯐꯥꯏ ꯄꯨꯂꯤꯁ ꯇꯥꯛꯀꯅꯤ ꯍꯥꯏꯔꯝꯕꯗꯨ ꯇꯥꯛꯄꯗꯤ ꯇꯥꯛꯇ꯭ꯔꯦ꯫ ꯃꯈꯣꯏ ꯑꯍꯨꯝꯕꯨ ꯊꯦꯡꯅꯕꯗ ꯐꯖꯅ ꯀꯧꯔꯒ ꯑꯁꯤꯒꯨꯝꯕ ꯊꯕꯛ ꯑꯁꯤ ꯇꯧꯒꯅꯨ, ꯃꯈꯣꯏꯅ ꯐꯥꯖꯤꯜꯂꯤꯕ ꯑꯗꯨꯁꯨ ꯊꯥꯗꯣꯛꯍꯟꯈꯣ ꯍꯥꯏꯗꯨꯅ ꯋꯥꯔꯤ ꯁꯥꯒꯦ ꯍꯥꯏꯗꯨꯅ ꯑꯣꯖꯥ ꯑꯗꯨꯅ ꯈꯜꯂꯒ ꯅꯨꯃꯤꯠ ꯑꯗꯨ ꯉꯥꯏꯔꯝꯃꯤ꯫ ꯃꯊꯪꯒꯤ ꯅꯨꯃꯤꯠꯇ ꯇ꯭ꯌꯨꯁꯟ ꯇꯝꯕ ꯀꯔꯤꯒꯨꯝꯕ ꯂꯥꯛꯄ ꯇꯥꯔꯕꯗꯤ ꯃꯈꯣꯏꯅ ꯐꯖꯅ ꯋꯥꯔꯤ ꯁꯥꯒꯦ ꯍꯥꯏꯗꯨꯅ ꯈꯟꯕꯗꯨꯅ ꯑꯣꯖꯥ ꯑꯗꯨꯅ ꯄꯥꯎ ꯄꯤꯈꯤꯗꯕꯅꯤ꯫ ꯑꯁꯣꯝꯗ ꯀꯦꯆꯨꯕꯤ ꯑꯅꯤꯁꯨꯕꯗꯨꯒꯤ ꯅꯤꯡꯉꯥꯏꯗ ꯃꯈꯣꯏ ꯑꯍꯨꯝ ꯋꯥꯕ ꯌꯥꯕ ꯋꯥꯔꯔꯦ꯫ ꯆꯥꯛ ꯊꯣꯡꯂꯦ, ꯆꯥꯛ ꯄꯤꯖꯔꯦ꯫ ꯆꯥꯛ ꯄꯤꯖꯕ ꯂꯣꯏꯔꯕ ꯃꯇꯨꯡꯗ ꯃꯥꯒꯤ ꯑꯄꯥꯝꯕꯁꯤꯡ ꯄꯪꯅꯤꯗ ꯅꯤ꯫ ꯍꯥꯟꯅꯗꯤ ꯃꯈꯣꯏ ꯑꯍꯨꯝꯒꯤ ꯑꯄꯥꯝꯕꯗ ꯀꯦꯆꯨꯕꯤꯅ ꯃꯇꯦꯡ ꯄꯥꯡꯕꯅꯤ, ꯀꯦꯆꯨꯕꯤꯅ ꯀꯣꯏꯆꯦꯟ ꯆꯦꯟꯕꯅꯤ꯫ ꯑꯗꯨꯒ ꯍꯟꯗꯛꯃꯨꯛꯅ ꯀꯦꯆꯨꯕꯤꯒꯤ ꯑꯄꯥꯝꯕꯗ ꯃꯈꯣꯏ ꯑꯍꯨꯝꯅ ꯀꯣꯏꯆꯦꯟ ꯆꯦꯟꯕꯅꯤ, ꯃꯈꯣꯏ ꯑꯍꯨꯝꯅ ꯉꯝꯅꯕ ꯄꯤꯕꯅꯤ꯫ ꯌꯥꯝꯅ ꯋꯥꯕ ꯍꯥꯏꯕꯗꯨ ꯃꯈꯣꯏ ꯑꯍꯨꯝꯗ ꯑꯣꯏꯔꯔꯕꯅꯤ꯫ ꯅꯨꯃꯤꯠ ꯑꯁꯦ ꯃꯈꯣꯏ ꯑꯍꯨꯝꯁꯨ ꯊꯣꯛꯈꯤꯗ꯭ꯔꯦ꯫ ꯅꯨꯃꯤꯗꯥꯡꯒꯤ ꯃꯇꯝ ꯐꯥꯎꯕ ꯑꯗꯨꯝ ꯉꯥꯏ꯫ ꯆꯤꯡꯂꯦꯝꯕ ꯂꯥꯛꯂꯕꯗꯤ ꯆꯤꯡꯂꯦꯝꯕꯗ ꯀꯦꯆꯨꯕꯤꯅ ꯇꯧꯔꯤꯕ ꯅꯤꯡꯉꯥꯏꯁꯤꯡ ꯑꯁꯦ ꯍꯥꯏꯒꯦ ꯍꯥꯏꯗꯨꯅ ꯃꯈꯣꯏ ꯑꯍꯨꯝꯅ ꯈꯜꯂꯤ꯫ ꯉꯁꯥꯏ ꯊꯦꯡꯅꯈꯤꯕ ꯁꯥꯇ꯭ꯔ ꯁꯥꯇ꯭ꯔꯤ ꯀꯌꯥꯗꯨꯅ ꯑꯇꯣꯞꯄꯗ ꯄꯥꯎ ꯄꯤꯔꯝꯒꯗ꯭ꯔꯥ ꯍꯥꯏꯗꯨꯅ ꯃꯈꯣꯏ ꯑꯍꯨꯝ ꯆꯤꯡꯅꯕ ꯄꯥꯈꯠꯄꯗꯤ ꯌꯥꯝꯅ ꯐꯥꯎꯈꯤ꯫ ꯑꯁꯨꯝꯅ ꯅꯨꯃꯤꯗꯥꯡꯒꯤ ꯃꯇꯝ ꯑꯣꯏꯔꯔꯦ꯫ ꯅꯍꯥꯟꯋꯥꯏꯒꯤ ꯃꯇꯝꯗꯗꯤ ꯃꯈꯣꯏ ꯑꯍꯨꯝꯅ ꯄꯣꯊꯥꯕ, ꯃꯈꯣꯏ ꯑꯍꯨꯝꯅ ꯂꯩꯕ ꯃꯇꯝꯗ ꯀꯦꯆꯨꯕꯤꯅ ꯁꯪꯕꯅꯤ꯫ ꯍꯧꯖꯤꯛꯇꯤ ꯃꯈꯣꯏ ꯑꯍꯨꯝꯅ ꯍꯟꯗꯅ ꯀꯦꯆꯨꯕꯤꯕꯨ ꯁꯪꯕꯒꯤ ꯐꯤꯕꯝꯗ ꯂꯥꯛꯂꯦ꯫ ꯆꯥꯛ ꯆꯥꯕ ꯂꯣꯏꯕꯒ ꯏꯇꯦꯟ ꯇꯦꯟꯕ ꯁꯛꯇꯝ ꯑꯗꯨ ꯃꯥꯒꯤ ꯐꯥꯟ ꯑꯗꯨꯒꯤ ꯃꯊꯛꯇ ꯂꯣꯡꯊꯣꯛꯂꯒ ꯇꯥꯔꯤ, ꯑꯗꯨꯒ ꯁꯣꯔ ꯑꯗꯨ ꯀꯟꯅ ꯀꯟꯅ ꯍꯣꯜꯂꯒ, "ꯑꯩ ꯇꯨꯝꯒꯦ, ꯑꯩ ꯋꯥꯏ" ꯍꯥꯏꯔꯛꯏ꯫ ꯀꯣꯛꯆꯥꯎ ꯔꯟꯖꯤꯠ ꯌꯥꯄꯪ ꯆꯤꯛꯏ꯫ ꯃꯈꯨꯠ ꯑꯗꯨ ꯈꯨꯇꯨꯝ ꯇꯥꯁꯤꯜꯂꯒ, "ꯅꯀꯣꯛ ꯑꯇꯥꯡꯕꯗꯨ ꯃꯨꯔꯗꯤꯀꯣ ꯅꯪ", ꯑꯁꯨꯝꯅ ꯐꯥꯎꯕ ꯍꯥꯏ꯫ ꯇꯣꯝꯕꯅ ꯊꯦꯝꯃꯤ, "ꯍꯦ, ꯍꯥꯏꯒꯅꯨ꯫ ꯃꯥꯒꯤꯁꯦ ꯋꯥꯔꯧꯔꯤꯕꯅꯤ꯫ ꯋꯥꯔꯧꯕꯗꯨꯅ ꯑꯩꯈꯣꯏꯗ ꯅꯤꯡꯉꯥꯏ ꯇꯧꯔꯤꯕꯅꯤ꯫ ꯃꯥꯒꯤ ꯑꯄꯥꯝꯕ ꯈꯔꯁꯦ ꯑꯩꯈꯣꯏ ꯇꯧꯕꯤꯁꯤ꯫" ꯔꯟꯖꯤꯠꯅ ꯈꯨꯝꯃꯤ, "ꯑꯄꯥꯝꯕꯅꯤ ꯍꯥꯏꯅꯕꯨ ꯌꯦꯡꯉꯨꯅꯦ, ꯃꯤꯗꯤ ꯌꯥꯎꯗꯦ, ꯌꯥꯡꯂꯦꯟ ꯁꯥꯡꯕ꯭ꯔꯥ ꯀꯩꯅꯣ ꯈꯪꯗꯦꯅꯦ꯫ ꯆꯥꯛ ꯄꯨꯈꯝ ꯄꯨꯈꯝꯅꯤ ꯃꯥꯅ ꯆꯥꯔꯤꯕ꯫ ꯆꯥꯕ ꯂꯣꯏꯕꯒ ꯑꯩꯈꯣꯏꯅ ꯍꯥꯏꯕ ꯋꯥꯁꯨ ꯇꯥꯗꯦ, ꯌꯦꯡꯉꯨꯗꯣ, ꯁꯜꯂꯒ ꯇꯥꯔꯤꯁꯦ꯫ ꯐꯖꯕ ꯅꯨꯡꯁꯤꯕ ꯁꯛ ꯑꯣꯏꯗꯤ ꯈꯔ ꯐꯩ, ꯊꯤꯅꯒ ꯊꯤꯔꯦ, ꯑꯗꯨꯒ ꯅꯤꯡꯉꯥꯏꯅ ꯀꯜꯂꯤꯕ꯫ ꯅꯪ ꯏꯅꯥꯎꯅꯨꯄꯥꯒ ꯑꯣꯏꯔꯗꯤ ꯈꯪꯒꯗꯕꯅꯤ꯫" ꯀꯣꯛꯆꯥꯎꯁꯨ ꯔꯟꯖꯤꯠꯀꯤ ꯃꯇꯦꯡ ꯄꯥꯡꯗꯨꯅ ꯅꯨꯡꯉꯥꯏꯇꯕ ꯁꯥꯎꯅꯤꯡꯕ ꯋꯥ ꯀꯌꯥ ꯑꯃ ꯉꯥꯡꯉꯤ꯫ ꯉꯥꯏꯍꯥꯛꯇꯪ ꯉꯥꯡꯂꯕ ꯇꯨꯡ ꯀꯣꯛꯆꯥꯎ ꯑꯃꯗꯤ ꯔꯟꯖꯤꯠꯇꯤ ꯃꯁꯥꯗꯨ ꯋꯥꯔ ꯃꯥꯜꯂꯦ, ꯆꯣꯛꯊꯔ ꯃꯥꯜꯂꯦ꯫ ꯇꯣꯝꯕꯗ, "ꯅꯪ ꯁꯪꯍꯧꯔꯣ, ꯅꯪꯒꯤ ꯀꯤꯆꯨꯕꯤ ꯀꯔꯟ ꯇꯥꯕꯤꯁꯦ ꯅꯪ ꯁꯪꯍꯧꯔꯣ, ꯑꯩꯈꯣꯏ ꯇꯨꯝꯃꯨꯔꯒꯦ꯫" ꯑꯅꯤꯗꯨ ꯇꯨꯝꯕ ꯆꯪꯉꯤ꯫ ꯇꯣꯝꯕꯗꯤ ꯀꯤꯆꯨꯕꯤꯅ ꯁꯥꯎꯔꯤꯕꯗꯨ ꯐꯅꯕ ꯍꯥꯏꯗꯨꯅ ꯃꯥꯒꯤ ꯃꯅꯥꯛꯇ ꯆꯪꯉꯤ, ꯑꯗꯨꯒ ꯁꯪꯂꯤ꯫ ꯑꯅꯤ ꯑꯗꯨꯅ ꯑꯁꯣꯝ ꯐꯃꯨꯡꯗ ꯇꯨꯝꯈ꯭ꯔꯦ꯫ ꯇꯣꯝꯕꯅ ꯃꯅꯥꯛꯇ ꯐꯝꯊꯔꯒ ꯀꯤꯆꯨꯕꯤꯒꯤ ꯃꯁꯥꯗ ꯇꯞꯅ ꯇꯞꯅ ꯅꯥꯟꯕꯤꯔꯒ, "ꯀꯤꯆꯨꯕꯤ, ꯁꯦ, ꯁꯥꯎꯕ ꯐꯔꯣꯕ꯫ ꯑꯩ ꯅꯪꯉꯣꯟꯗ ꯌꯥꯝ ꯁꯣꯏꯈ꯭ꯔꯦꯕ꯫ ꯑꯩꯅ ꯅꯪꯕꯨ ꯃꯤꯔꯥꯏꯕꯗꯤ ꯂꯩꯇꯦ꯫ ꯍꯣꯏ, ꯃꯇꯝ ꯈꯖꯤꯛꯇꯪꯗꯤ ꯑꯩ ꯂꯝꯕꯤ ꯀꯉꯥꯎꯅꯔꯨꯔꯦ꯫ ꯑꯗꯨꯕꯨ ꯑꯩ ꯅꯪꯉꯣꯟꯗ ꯌꯥꯝ ꯂꯥꯜꯂꯦ꯫ ꯅꯪꯒꯤ ꯅꯁꯛꯇꯣ ꯑꯇꯣꯞꯄ ꯇꯥꯏꯕꯪ ꯃꯤꯁꯤꯡꯗ ꯎꯍꯟꯒꯅꯨ꯫ ꯑꯗꯨꯒ ꯅꯪꯒꯤ ꯂꯥꯏꯔꯤꯛꯇꯣ ꯑꯃꯨꯛꯇ ꯄꯨꯔꯛꯎꯁꯦ꯫ ꯀꯤꯆꯨꯕꯤ, ꯅꯪ ꯁꯥꯎꯕ ꯐꯔꯣꯕ, ꯅꯪ ꯁꯥꯎꯕ ꯐꯔꯣꯕ꯫" ꯑꯁꯨꯝꯅ ꯍꯥꯏꯔꯛꯄꯒ ꯀꯤꯆꯨꯕꯤꯗꯤ ꯉꯁꯥꯏ ꯌꯥꯝꯅ ꯈꯔ ꯆꯥꯁꯤꯜꯂꯨꯕ ꯍꯋꯥꯏꯅꯒ ꯊꯣꯡꯕ ꯑꯣꯏꯔ ꯃꯥꯜꯂꯦ꯫ ꯃꯥꯒꯤ ꯃꯅꯤꯡꯂꯣꯝꯗꯒꯤ ꯑꯍꯦꯟꯕ ꯅꯨꯡꯁꯤꯠ ꯑꯗꯣ ꯊꯥꯗꯣꯔꯛꯏ꯫ "ꯏꯁ! ꯀꯩꯅꯣ ꯀꯤꯆꯨꯕꯤ? ꯇꯥꯕꯅ ꯀꯣꯜꯂꯦ, ꯄꯨꯝꯕꯅ ꯍꯥꯜꯂꯦ꯫ ꯏꯁ! ꯎꯁꯤꯠꯇ꯭ꯔꯤꯕꯅꯤ ꯀꯥꯏꯅ ꯇꯧꯔꯤ ꯃꯥꯜꯂꯤꯅꯦ꯫ ꯃꯅꯤꯡꯁꯤ ꯊꯥꯡꯒꯠꯂ ꯀꯥꯞꯁꯤꯜꯂꯛꯏꯅꯦ꯫ ꯍ!" ꯑꯁꯨꯝꯅ ꯍꯥꯏꯔꯒ ꯇꯣꯝꯕꯅ ꯃꯥꯒꯤ ꯃꯅꯤꯡꯗꯨꯗ ꯄꯣꯞ ꯊꯥꯔꯝꯃꯤ꯫ ꯊꯥꯕ ꯃꯇꯝꯗ ꯀꯤꯆꯨꯕꯤꯗꯤ ꯅꯠꯇꯕꯅꯤꯅ ꯃꯤꯠ ꯁꯤꯡꯂꯛꯏ꯫ "ꯑꯦ, ꯑꯦ, ꯀꯩꯅꯣ? ꯀꯩꯅꯣ?" ꯇꯧꯔꯛꯏ꯫ ꯇꯣꯝꯕ ꯃꯥꯅ ꯑꯗꯨꯅ ꯁꯥꯎꯒꯠꯂꯛꯄ, ꯐꯤꯡꯒꯠꯂꯛꯄ ꯃꯇꯧꯗꯨꯗ, "ꯍꯦ, ꯀꯩꯁꯨ ꯅꯠꯇꯦꯗ, ꯇꯨꯝꯃꯨ, ꯇꯨꯝꯃꯨ, ꯇꯨꯝꯃꯨ꯫" ꯇꯣꯝꯕ ꯈꯥꯡꯕꯗꯤ ꯌꯥꯝꯅ ꯋꯥꯔꯕꯅꯤ꯫ ꯍꯟꯗꯛꯀꯤ ꯑꯅꯤꯁꯨꯕ ꯀꯦꯆꯨꯕꯤꯁꯤꯗꯤ ꯄꯨꯔꯥ ꯀꯥꯔꯟꯅꯤ꯫ ꯃꯥꯗꯤ ꯀꯔꯤꯃꯠꯇ ꯈꯪꯗꯕ, ꯆꯥꯕꯗꯤ ꯌꯥꯝꯅ ꯉꯥꯎꯕ, ꯇꯨꯝꯕꯗꯤ ꯌꯥꯝꯅ ꯄꯥꯝꯖꯕ ꯂꯥꯏ ꯍꯥꯏꯕꯗꯨ ꯑꯣꯏꯔꯝꯃꯤ꯫ ꯃꯈꯣꯏꯒꯤ ꯋꯥꯈꯜꯗꯅ ꯀꯦꯆꯨꯕꯤꯅꯤ ꯈꯟꯕꯗꯨꯅ ꯌꯥꯝꯅ ꯋꯥꯅ ꯁꯪꯂꯤ꯫ ꯑꯁꯨꯝꯅ ꯇꯣꯝꯕꯁꯨ ꯁꯪꯅ ꯁꯪꯅ ꯉꯁꯥꯏ ꯃꯈꯩ ꯀꯦꯆꯨꯕꯤꯒꯤ ꯅꯤꯡꯉꯥꯏ ꯀꯌꯥ ꯑꯗꯨꯗ ꯃꯥꯁꯨ ꯄꯨꯕ ꯊꯥꯡꯕ ꯉꯝꯂꯛꯇꯕꯗꯨꯅ ꯃꯁꯥꯗꯨ ꯋꯥꯔ ꯃꯥꯜꯂꯦ, ꯆꯣꯛꯊꯔ ꯃꯥꯜꯂꯦ꯫ ꯃꯥꯁꯨ ꯐꯥꯟ ꯃꯊꯛꯇ ꯉꯥꯊ ꯉꯥꯊ ꯇꯨꯃꯤꯟꯅ ꯑꯗꯨꯝ ꯇꯨꯝꯈꯤꯔꯝꯃꯤ꯫ ꯑꯊꯦꯡꯕ ꯅꯨꯃꯤꯗꯥꯡꯒꯤ ꯃꯇꯝ ꯑꯣꯏꯔꯛꯂꯦ꯫ ꯀꯔꯤ ꯀꯝꯗꯧꯔꯤ? ꯃꯇꯤꯛ ꯃꯌꯥꯏ ꯌꯥꯝꯅ ꯀꯜꯂꯕ, ꯅꯤꯡꯊꯦꯝ ꯑꯃꯗꯤ ꯃꯥꯒꯤ ꯃꯄꯨꯅ ꯁꯥꯟꯅꯕ ꯂꯥꯏ ꯑꯗꯣ ꯍꯧꯖꯤꯛꯇꯤ ꯃꯈꯣꯏꯒꯤ ꯀꯥ ꯑꯗꯨꯒꯤ ꯃꯥꯏꯀꯩ ꯇꯝꯅ ꯄꯥꯏꯁꯤꯜꯂꯛꯏ꯫ ꯍꯟꯗꯛꯀꯤ ꯑꯁꯤꯃꯗꯤ ꯈ꯭ꯋꯥꯏꯗꯒꯤ ꯍꯦꯟꯅ ꯁꯥꯊꯤꯕ, ꯈ꯭ꯋꯥꯏꯗꯒꯤ ꯇꯝꯊꯤꯕ ꯍꯥꯏꯕꯗꯨ ꯑꯣꯏꯔꯝꯃꯤ꯫ ꯀꯥ ꯚꯔꯥ ꯑꯁꯤꯗ ꯅꯠꯇꯅ ꯃꯥꯅ ꯄꯥꯏꯔꯛꯄ ꯃꯇꯝꯗ ꯃꯅꯥꯛ ꯅꯛꯄꯗ ꯂꯩꯔꯝꯕ ꯌꯨꯝꯁꯤꯡ, ꯃꯈꯣꯏ ꯃꯈꯣꯏꯒꯤ ꯏꯃꯨꯡꯗ ꯇꯨꯝꯂꯤꯕ ꯃꯤꯑꯣꯏꯁꯤꯡ ꯉꯁꯤꯗꯤ ꯀꯔꯤ ꯃꯇꯧꯅꯣ ꯈꯪꯗꯅ ꯄꯪꯀꯤꯗ ꯀꯤꯔꯝꯃꯤ꯫ ꯀꯔꯤꯃꯠꯇꯗꯤ ꯇꯧꯔꯛꯇꯦ, ꯇꯧꯗꯕ ꯇꯥꯔꯕꯁꯨ ꯃꯥ ꯂꯥꯛꯄꯒꯤ ꯁꯥꯎꯝ ꯁꯥꯅꯤꯟꯅ ꯈꯪꯗꯦ꯫ ꯃꯈꯣꯏꯁꯦ ꯑꯉꯥꯡ ꯇꯨꯝꯂꯝꯕ ꯇꯥꯔꯕꯁꯨ ꯄꯪꯀꯞꯇ ꯀꯞꯄ, ꯃꯃꯥꯗ ꯆꯦꯆꯦ ꯈꯣꯏꯁꯤꯟꯕ, ꯑꯗꯨꯒꯨꯝꯕ ꯀꯌꯥ ꯑꯃ ꯌꯥꯎꯏ꯫ ꯑꯍꯜ ꯑꯣꯏꯕ ꯇꯥꯔꯕꯁꯨ ꯑꯍꯟꯁꯤꯡ ꯑꯗꯨꯁꯨ ꯃꯁꯥꯗ ꯀꯔꯤꯒꯨꯝꯕ ꯈꯔ ꯐꯥꯎꯕꯗꯧꯅ ꯉꯁꯤꯒꯤ ꯅꯨꯃꯤꯠ ꯑꯁꯦ ꯄꯪꯀꯤꯗ ꯀꯤꯕ ꯈꯔꯗꯤ ꯑꯗꯨꯝ ꯐꯥꯎꯅꯔꯦ꯫ ꯑꯁꯨꯝꯅ ꯂꯥꯛꯄꯗꯨꯅ ꯃꯈꯣꯏꯒꯤ ꯀꯥ ꯑꯁꯤꯒꯤ ꯊꯣꯡꯖꯤꯟ ꯃꯌꯥ ꯑꯗꯨ ꯌꯧꯔꯔꯦ꯫ ꯍꯥꯟꯅ ꯊꯥꯗꯣꯔꯛꯈꯤꯕ, ꯍꯥꯟꯅ ꯁꯥꯟꯅꯕ ꯂꯥꯏꯁꯤꯡ ꯑꯗꯨꯗꯤ ꯃꯅꯨꯡꯗ ꯄꯥꯛ ꯆꯪꯕ ꯉꯝꯗꯕꯅꯤ꯫ ꯑꯗꯨꯕꯨ ꯍꯟꯗꯛꯀꯤ ꯑꯁꯤꯃꯗꯤ ꯌꯥꯝꯅ ꯁꯥꯊꯤ꯫ ꯊꯣꯡꯖꯤꯟ ꯃꯄꯥ ꯑꯗꯨꯗ ꯉꯥꯏꯍꯥꯛꯇꯪ ꯂꯦꯞꯄꯤ꯫ ꯑꯗꯨꯒ ꯃꯈꯨꯠ ꯑꯗꯨꯅ ꯇꯞꯅ ꯇꯞꯅ ꯅꯝꯃꯤ꯫ ꯅꯝꯂꯕ ꯃꯇꯨꯡꯗ, ꯉꯥꯏꯍꯥꯛꯇꯪꯒꯤ ꯃꯇꯨꯡꯗꯗꯤ ꯃꯈꯨꯠ ꯑꯗꯨ ꯃꯅꯨꯡꯗ ꯐꯨꯠ ꯆꯪꯈꯤꯔꯝꯃꯤ꯫ ꯃꯈꯨꯠ ꯑꯗꯨ ꯍꯦꯛ ꯆꯪꯕ ꯌꯥꯕꯗꯒꯤ ꯊꯥꯗꯣꯔꯛꯂꯤꯕ ꯂꯥꯏ ꯑꯗꯨ ꯃꯥꯒꯤ ꯃꯁꯥꯗꯨꯁꯨ ꯄꯨꯟꯅ ꯃꯅꯨꯡ ꯇꯝꯅ ꯆꯪꯈꯤꯔꯝꯃꯤ꯫ ꯑꯁꯨꯝ ꯆꯠꯂꯛꯄꯗꯨꯅ ꯉꯁꯥꯏꯒꯤ ꯂꯩꯔꯤꯕ ꯀꯤꯆꯨꯕꯤꯁꯤ ꯀꯗꯥꯏꯗ ꯂꯩꯕꯅꯣ ꯍꯥꯏꯗꯨꯅ ꯊꯤꯕ ꯆꯠꯂꯛꯄꯅꯤ꯫ ꯑꯁꯣꯝ ꯅꯥꯀꯟꯗ ꯑꯍꯥꯡꯕ ꯑꯗꯣꯝꯗ ꯍꯥꯟꯅ ꯆꯪꯉꯝꯃꯤ꯫ ꯃꯁꯤꯗꯒꯤ ꯃꯊꯪ ꯃꯊꯪ ꯆꯠꯂꯛꯄꯗꯨꯅ ꯃꯈꯣꯏ ꯑꯍꯨꯝꯅ ꯄꯨꯟꯅ ꯂꯩꯔꯤꯕ ꯀꯥ ꯑꯁꯤ ꯌꯧꯔꯨꯔꯦ꯫ ꯀꯥ ꯑꯁꯤ ꯍꯦꯛ ꯌꯧꯕꯒ ꯃꯥꯒꯤ ꯁꯥꯅꯤꯟ ꯁꯣꯝꯁꯤ ꯐꯪꯕ ꯃꯇꯝꯗ ꯇꯨꯝꯂꯤꯕ ꯔꯟꯖꯤꯠ ꯑꯃꯗꯤ ꯀꯣꯛꯆꯥꯎ ꯃꯁꯥ ꯑꯗꯨ ꯅꯤꯡꯊꯝ ꯆꯟꯕꯗꯧꯅ ꯊꯛꯊꯛ ꯅꯤꯛꯏ, ꯃꯤꯠꯇꯤ ꯄꯥꯡꯊꯣꯛꯇ꯭ꯔꯤ꯫ ꯑꯗꯨꯒ ꯃꯪꯑꯣꯏ ꯍꯥꯑꯣꯏ ꯀꯔꯤꯒꯨꯝꯕ ꯈꯔ ꯃꯥꯒꯤ ꯃꯥꯒꯤ ꯃꯤꯠꯇ ꯎꯕꯒꯨꯝ ꯇꯧꯔꯤ꯫ ꯃꯈꯨꯠꯇꯨꯁꯨ ꯊꯕꯥꯛꯀ ꯊꯝꯃꯤ, ꯑꯗꯨꯒ ꯐꯔ ꯐꯔ ꯍꯥꯏꯔꯤ, ꯅꯣꯝꯂꯤ꯫ ꯑꯃꯨꯛꯁꯨ ꯑꯀꯤꯕꯗꯧꯅ ꯃꯁꯥꯗꯨ ꯀꯣꯠꯁꯤꯟꯕꯗꯧꯅ ꯇꯧꯔꯤ꯫ ꯈꯨꯗꯤꯡꯃꯛꯁꯤꯡ ꯑꯁꯦ ꯍꯧꯖꯤꯛꯀꯤ ꯂꯥꯏꯁꯤ ꯂꯥꯛꯄ ꯃꯇꯝꯗ ꯑꯣꯏꯔꯤꯕ ꯉꯥꯛꯇ ꯑꯣꯏꯔ ꯃꯥꯜꯂꯦ꯫ ꯑꯗꯨꯒ ꯐꯥꯟꯗ ꯉꯥꯊꯗꯨꯅ ꯇꯨꯝꯂꯤꯕ ꯇꯣꯝꯕꯁꯨ ꯑꯗꯨ ꯃꯉꯥꯏ꯫ ꯃꯥꯁꯨ ꯉꯥꯊꯔꯝꯕꯗꯒꯤ ꯃꯁꯥꯗꯣ ꯄꯅꯤꯛꯇ ꯅꯤꯛꯏ꯫ ꯃꯪ ꯎꯔꯤꯕꯔꯥ ꯀꯔꯤꯒꯨꯝꯕ ꯑꯃ ꯇꯧꯔꯤꯕꯒꯨꯝ ꯑꯗꯨꯝ ꯇꯧꯏ꯫ ꯃꯈꯣꯏ ꯃꯤꯠ ꯄꯥꯡꯗꯦ, ꯃꯤꯠ ꯁꯤꯡꯗꯦ꯫ ꯑꯁꯨꯝꯅ ꯀꯥꯁꯤꯒꯤ ꯃꯅꯨꯡꯗ ꯌꯧꯈ꯭ꯔꯦ ꯍꯥꯏꯕꯁꯦ ꯑꯁꯣꯝꯗ ꯂꯩꯔꯤꯕ ꯅꯤꯡꯊꯦꯝ ꯑꯃꯗꯤ ꯃꯥꯒꯤ ꯃꯄꯨꯅ ꯈꯪꯉꯤ꯫ ꯈꯪꯕꯗꯒꯤ ꯃꯈꯣꯏꯅ ꯂꯥꯏꯔꯣꯟ ꯁꯣꯟꯕ ꯂꯦꯞꯇ꯭ꯔꯤ꯫ ꯑꯁꯣꯝꯗ ꯃꯄꯨ ꯑꯗꯨꯅ ꯃꯥꯒꯤ ꯃꯩꯖꯥꯎ ꯊꯥꯒꯠꯂꯤ, ꯑꯗꯨꯒ ꯃꯥꯅ ꯇꯧꯒꯗꯕ ꯊꯕꯛꯁꯤꯡ ꯂꯥꯏꯙꯤ ꯃꯆꯥ ꯑꯃ ꯁꯥꯔꯒ ꯃꯥꯅ ꯊꯥꯗꯣꯛꯂꯤꯕ ꯂꯥꯏꯁꯦ ꯃꯁꯤꯅ ꯇꯧꯅꯕ ꯍꯥꯏꯗꯨꯅ ꯃꯥꯅ ꯈꯨꯗꯤꯡꯃꯛꯁꯤꯡ ꯑꯁꯤ ꯇꯥꯛꯂꯤ꯫ ꯁꯣꯜꯂ ꯁꯣꯜꯂꯒ ꯂꯪꯁꯤꯟ ꯂꯪꯁꯤꯟ ꯊꯕꯛꯁꯤꯡ ꯑꯁꯤ ꯇꯧꯔꯤ꯫ ꯑꯁꯨꯝꯅ ꯃꯥꯅ ꯑꯗꯨꯝ ꯃꯇꯤꯛ ꯃꯌꯥꯏ ꯀꯟꯅ ꯀꯟꯅ ꯊꯕꯛꯁꯤꯡ ꯑꯁꯤ ꯇꯧꯔꯛꯄꯗꯒꯤ ꯉꯥꯏꯍꯥꯛꯇꯪꯒꯤ ꯃꯇꯨꯡꯗꯗꯤ ꯇꯨꯝꯂꯤꯕ ꯃꯈꯣꯏ ꯑꯍꯨꯝ ꯑꯁꯦ ꯃꯤꯠ ꯃꯥꯏ ꯀꯔꯤꯃꯠꯇ ꯁꯤꯡꯂꯛꯇꯅꯕ ꯍꯥꯏꯗꯨꯅ ꯆꯠꯂꯛꯂꯤꯕ ꯂꯥꯏ ꯑꯁꯤꯅ ꯀꯔꯤꯒꯨꯝꯕ ꯑꯃ ꯇꯧꯈ꯭ꯔꯕ ꯃꯥꯜꯂꯦ꯫ ꯃꯁꯤꯗꯒꯤ ꯃꯈꯣꯏ ꯏꯁꯤ ꯁꯤꯅ ꯇꯨꯝꯈꯤꯔꯝꯃꯤ꯫ ꯃꯁꯤꯒꯨꯝꯕ ꯇꯥꯟꯖꯥ ꯑꯁꯤ ꯉꯥꯏꯔꯦ꯫ ꯃꯄꯨ ꯑꯗꯣ ꯅꯣꯛꯈꯠꯂꯛꯏ꯫ "ꯑꯦ, ꯇꯥꯟ ꯆꯥꯔꯦ꯫ ꯑꯩꯈꯣꯏꯒꯤ ꯊꯕꯛ ꯃꯥꯏ ꯄꯥꯛꯀꯗꯣꯔꯦ꯫ ꯏꯁꯨ ꯅꯨꯄꯥ, ꯂꯥꯎ, ꯆꯠꯂꯁꯤ ꯂꯥꯎ, ꯆꯠꯂꯁꯤ ꯂꯥꯎ꯫" ꯅꯤꯡꯊꯦꯝꯗꯤ ꯈꯪꯗꯕꯅꯤꯅ, "ꯄꯨꯄꯨ, ꯀꯗꯥꯏꯗꯅꯣ? ꯀꯔꯤ ꯇꯧꯒꯗꯣꯔꯤꯕ?" "ꯍꯣꯏ, ꯃꯈꯣꯏ ꯑꯍꯨꯝ ꯑꯁꯦ ꯏꯁꯤ ꯁꯤꯅ ꯇꯨꯝꯂꯕꯅꯤ꯫ ꯃꯈꯣꯏ ꯑꯍꯨꯝꯒꯤ ꯀꯥꯗ ꯂꯩꯔꯤꯕ ꯁꯛꯇꯝ, ꯃꯔꯨ ꯀꯣꯛꯄ, ꯃꯤꯑꯣꯏ ꯁꯥ ꯑꯣꯏ ꯇꯧꯕ ꯁꯛꯇꯝ ꯑꯁꯦ ꯑꯩꯈꯣꯏꯅ ꯄꯨꯔꯒ ꯂꯥꯛꯄ ꯌꯥꯔꯅꯤ꯫ ꯂꯥꯎ, ꯆꯠꯁꯤ ꯂꯥꯎ, ꯆꯠꯁꯤ ꯂꯥꯎ꯫" ꯅꯤꯡꯊꯦꯝꯁꯨ ꯍꯔꯥꯎꯕꯅ ꯈꯝ ꯊꯦꯡꯏ꯫ ꯑꯁꯨꯝꯅ ꯃꯄꯨ ꯑꯗꯨꯒ ꯅꯤꯡꯊꯦꯝꯒ ꯂꯥꯛꯂꯦ꯫ ꯍꯧꯖꯤꯛꯇꯤ ꯑꯊꯦꯡꯕ ꯅꯨꯃꯤꯗꯥꯡ ꯑꯁꯤꯗ ꯃꯈꯣꯏꯒꯤ ꯀꯥ ꯚꯔꯥ ꯑꯗꯨꯒꯤ ꯃꯊꯛ ꯇꯝꯅ ꯀꯥꯈꯠꯂꯛꯏ꯫ ꯊꯣꯡ ꯑꯗꯣ ꯃꯈꯣꯏꯅ ꯅꯝꯃꯤ꯫ ꯅꯝꯕ ꯃꯇꯝꯗ ꯄꯥꯛ ꯆꯠꯇꯦ꯫ ꯆꯠꯇ꯭ꯔꯕꯁꯨ ꯃꯄꯨ ꯑꯗꯨꯅ ꯇꯣꯉꯥꯟꯅ ꯃꯈꯣꯏꯅ ꯈꯥꯏꯗꯣꯛꯅꯕ ꯍꯥꯏꯗꯨꯅ ꯈꯨꯠꯂꯥꯏ ꯈꯔ ꯄꯨꯔꯛꯏ꯫ ꯃꯁꯤ ꯈꯨꯠꯂꯥꯏ ꯑꯁꯤꯒꯤ ꯃꯇꯦꯡꯅ ꯇꯞꯅ ꯇꯞꯅ ꯃꯨꯛꯈꯥꯏꯔꯒ ꯊꯣꯡ ꯑꯗꯣ ꯃꯈꯣꯏꯅ ꯅꯝꯗꯨꯅ ꯐꯛꯀꯥꯏꯔꯝꯃꯤ꯫ ꯑꯁꯨꯝ ꯇꯧꯅ ꯍꯧꯖꯤꯛꯇꯤ ꯀꯥ ꯑꯗꯨꯒꯤ ꯃꯅꯨꯡꯗ ꯅꯤꯡꯊꯦꯝ ꯑꯃꯗꯤ ꯃꯥꯒꯤ ꯃꯄꯨ ꯆꯪꯂꯛꯂꯦ꯫ ꯆꯪꯂꯛꯂꯒ ꯃꯈꯣꯏꯅ ꯁꯥꯟꯅꯔꯤꯕ ꯂꯥꯏ ꯑꯗꯨꯁꯨ ꯀꯥꯗꯨꯗ ꯂꯩꯔꯦ꯫ ꯑꯗꯨꯒ ꯇꯦꯕꯜꯗꯨꯒꯤ ꯃꯊꯛꯇ ꯅꯨꯡꯉꯥꯏꯅ ꯇꯨꯝꯂꯤꯕ ꯀꯦꯆꯨꯕꯤꯒꯤ ꯁꯛꯇꯝ ꯑꯗꯨ ꯎꯔꯦ꯫ ꯃꯗꯨ ꯎꯕꯗꯒꯤ ꯃꯄꯨꯗꯨꯅ, "ꯑꯦ, ꯑꯦ, ꯑꯦ!" ꯋꯥ ꯀꯔꯤꯃꯠꯇ ꯉꯥꯡꯗꯦ, ꯃꯨꯟꯅ ꯌꯦꯡꯂꯤ꯫ ꯅꯤꯡꯊꯦꯝꯁꯨ ꯌꯥꯝ ꯉꯛꯅ ꯌꯦꯡꯂꯤ꯫ ꯃꯃꯥꯡꯗ ꯃꯈꯣꯏꯅ ꯎꯈꯤ ꯃꯃꯤ ꯁꯥꯃꯤꯑꯣꯏ ꯀꯔꯤꯑꯣꯏ ꯑꯁꯦꯡꯕ ꯁꯛꯇꯝ ꯐꯖꯅ ꯈꯪꯈꯤꯕ ꯎꯈꯤꯕ ꯅꯠꯇꯦ꯫ ꯉꯁꯤ ꯎꯔꯤꯕ ꯁꯛꯇꯝ ꯑꯁꯤ ꯎꯕ ꯃꯇꯝꯗ ꯃꯄꯨ ꯑꯗꯨꯅ ꯇꯞꯅ ꯆꯪꯉꯤ꯫ ꯇꯞꯅ ꯆꯪꯗꯨꯅ ꯇꯨꯝꯂꯤꯕ ꯀꯦꯆꯨꯕꯤꯕꯨ ꯍꯥꯏꯐꯦꯠꯇꯪ ꯅꯥꯟꯕ ꯃꯇꯝꯗ ꯀꯦꯆꯨꯕꯤ ꯃꯤꯠ ꯍꯥꯟꯅ ꯁꯤꯡꯈ꯭ꯔꯕꯅꯤ꯫ ꯃꯈꯣꯏ ꯆꯪꯂꯛꯂꯤꯕꯗꯣ ꯃꯥ ꯄꯨꯟꯅ ꯈꯪꯉꯤ꯫ ꯇꯨꯝꯂꯝꯕꯗꯒꯤ ꯐꯨꯛ ꯍꯧꯒꯠꯂꯤ, ꯑꯗꯨꯒ ꯐꯝꯂꯗꯨꯅ ꯃꯨꯟꯅ ꯌꯦꯡꯉꯤ꯫ ꯃꯇꯝ ꯑꯁꯤꯗ ꯃꯄꯨ ꯑꯗꯨꯅ ꯅꯨꯡꯉꯥꯏꯕ ꯋꯥꯔꯤ ꯈꯔ ꯁꯥꯏ꯫ "ꯅꯪꯕꯨ ꯃꯈꯣꯏꯒꯤ ꯃꯅꯥꯛꯇ ꯂꯩꯕ ꯅꯨꯡꯉꯥꯏꯕ꯭ꯔꯥ? ꯅꯪꯕꯨ ꯃꯈꯣꯏꯒꯤ ꯃꯅꯥꯛꯇ ꯂꯩꯕꯗ ꯅꯨꯡꯉꯥꯏꯕ꯭ꯔꯥꯅꯦ?" ꯇꯣꯝꯕꯈꯣꯏ, ꯔꯟꯖꯤꯠꯈꯣꯏ, ꯀꯣꯛꯆꯥꯎꯈꯣꯏꯒ ꯄꯨꯜꯂꯛꯄ ꯀꯦꯆꯨꯕꯤꯗꯤ ꯅꯠꯇꯕꯅꯤꯅ ꯃꯥꯁꯨ ꯑꯗꯨꯝꯅ ꯍꯥꯏꯔꯛꯄ ꯃꯇꯝꯗ ꯃꯥꯅ ꯈꯨꯝꯃꯤ, "ꯑꯩ ꯅꯨꯡꯉꯥꯏꯇꯦ꯫ ꯑꯩ ꯑꯔꯥꯞꯄꯗꯒꯤ ꯂꯥꯛꯄꯅꯤ꯫ ꯃꯈꯣꯏꯅ ꯑꯩꯕꯨ ꯐꯥꯕꯤꯕꯅꯤ꯫ ꯑꯩ ꯆꯦꯟꯅꯤꯡꯏ, ꯆꯦꯟꯊꯣꯛꯅꯤꯡꯏ, ꯑꯗꯨꯕꯨ ꯃꯈꯣꯏꯅ ꯐꯥꯔꯒ ꯊꯝꯕꯅꯤꯅ ꯑꯩ ꯆꯠꯄ ꯉꯝꯗ꯭ꯔꯦ꯫ ꯑꯩꯒꯤ ꯂꯝꯕꯤꯁꯨ ꯀꯗꯥꯏꯗꯅꯣ ꯍꯥꯏꯕ ꯑꯩ ꯈꯪꯗ꯭ꯔꯦ꯫" ꯑꯗꯨꯝꯅ ꯍꯥꯏꯔꯛꯄꯗ ꯅꯤꯡꯊꯦꯝꯅ ꯃꯇꯦꯡ ꯄꯥꯡꯉꯤ꯫ "ꯑꯗꯨꯗꯤ ꯑꯩꯈꯣꯏꯒ ꯄꯨꯟꯅ ꯆꯠꯁꯤ꯫ ꯑꯩꯈꯣꯏꯅ ꯃꯇꯦꯡ ꯄꯥꯡꯒꯅꯤ꯫ ꯇꯨ, ꯑꯩꯈꯣꯏꯒꯤ ꯅꯥꯛꯇ ꯂꯦꯞꯂꯤꯕꯁꯦ ꯅꯪꯕꯨ ꯂꯧꯔꯨꯔꯕ ꯍꯥꯏꯗꯨꯅ ꯊꯥꯔꯛꯄꯅꯤ꯫ ꯍꯧꯖꯤꯛꯇꯤ ꯅꯪꯅ ꯀꯔꯤꯒꯤ ꯋꯥꯒꯅꯤ? ꯑꯩꯈꯣꯏꯒꯤ ꯇꯨꯡ ꯏꯜꯂꯛꯎ꯫ ꯑꯩꯈꯣꯏꯒꯤ ꯇꯨꯡ ꯏꯜꯂꯒ ꯄꯨꯟꯅ ꯆꯠꯀꯗꯕꯅꯤ꯫" ꯑꯗꯨꯝꯅ ꯍꯥꯏꯕꯗ ꯀꯤꯆꯨꯕꯤꯗ ꯍꯔꯥꯎꯕꯅ ꯈꯝ ꯊꯦꯡꯏ꯫ "ꯍꯥ? ꯑꯩꯕꯨ ꯅꯈꯣꯏꯅ ꯊꯥꯗꯣꯛꯄꯤꯒꯗ꯭ꯔꯥ?" ꯃꯄꯨꯅ ꯑꯃꯨꯛ ꯈꯨꯝꯃꯤ, "ꯊꯥꯗꯣꯛꯄꯤꯒꯅꯤ꯫ ꯅꯪꯒꯤ ꯅꯨꯡꯉꯥꯏꯕ ꯂꯝꯕꯤꯗ ꯑꯩꯈꯣꯏꯅ ꯊꯥꯕꯤꯒꯅꯤ꯫ ꯂꯥꯎ, ꯆꯠꯁꯤ ꯂꯥꯎꯅꯦ꯫" ꯑꯁꯨꯝꯅ ꯅꯤꯡꯊꯦꯝ ꯑꯃꯗꯤ ꯃꯥꯒꯤ ꯃꯄꯨꯅ ꯃꯣꯏꯊꯦꯝ ꯇꯧꯗꯨꯅ ꯃꯈꯣꯏꯅ ꯁꯥꯟꯅꯔꯤꯕ ꯂꯥꯏ ꯑꯗꯨꯒ ꯂꯣꯏꯅꯅ ꯍꯧꯖꯤꯛꯇꯤ ꯑꯅꯤꯁꯨꯕ ꯀꯦꯆꯨꯕꯤ ꯑꯣꯏꯔꯤꯕ ꯃꯁꯝ ꯃꯀꯣꯏ ꯈꯔ ꯈꯔ ꯆꯨꯝꯂꯝꯕ ꯂꯥꯏ ꯑꯗꯣ ꯃꯈꯣꯏꯅ ꯑꯁꯨꯝꯅ ꯄꯨꯔꯒ ꯆꯠꯈꯤ꯫ ꯃꯈꯣꯏ ꯑꯍꯨꯝꯗꯤ ꯅꯨꯡꯉꯥꯏꯅ ꯏꯁꯤ ꯁꯤꯅ ꯇꯨꯝꯍꯧꯔꯤ꯫ ꯑꯁꯨꯝꯅ ꯃꯈꯣꯏꯅ ꯇꯨꯝꯍꯧꯔꯕ ꯇꯨꯡ ꯀꯤꯆꯨꯕꯤꯗꯨ ꯄꯨꯔꯒ ꯃꯈꯣꯏ ꯊꯣꯛꯈ꯭ꯔꯦ꯫ ꯊꯣꯛꯂꯝꯗꯥꯏꯒꯤ ꯃꯇꯝꯗ ꯃꯈꯣꯏꯅ ꯁꯥꯟꯅꯔꯤꯕ ꯂꯥꯏ ꯑꯁꯤꯅ ꯉꯁꯥꯏꯒꯤ ꯊꯣꯡ ꯑꯗꯨ ꯍꯥꯟꯅꯒꯤ ꯃꯇꯧꯒꯨꯝ ꯂꯣꯟꯁꯤꯟꯕꯤꯗꯨꯅ ꯊꯝꯂꯝꯃꯤ꯫ ꯍꯌꯦꯡ ꯋꯥꯔꯤ ꯑꯁꯤꯒꯤ ꯃꯈꯥ ꯉꯟꯅ ꯄꯨꯖꯔꯛꯀꯦ꯫ ꯀꯔꯤ ꯊꯣꯛꯀꯗꯧꯔꯤ? ꯑꯀꯟꯕ ꯂꯥꯟ ꯈꯔ ꯄꯥꯔꯠ ꯑꯃꯅꯤꯒꯤ ꯃꯅꯨꯡꯗ ꯂꯥꯛꯂꯒꯅꯤ꯫ ꯃꯌꯥꯝ ꯄꯨꯟꯅ ꯉꯥꯏꯃꯤꯟꯅꯁꯤ꯫ ꯃꯌꯥꯝꯕꯨ ꯑꯔꯣꯏꯕꯗ ꯗꯥꯟ ꯈꯨꯃꯟꯅ ꯑꯃꯨꯛ ꯍꯟꯅ ꯈꯨꯔꯨꯝꯖꯔꯤ꯫